ꯒꯨꯗ ꯃꯣꯔꯅꯤꯡ ꯃꯌꯥꯝ꯫ ꯃꯌꯥꯝ, ꯑꯩꯈꯣꯏꯒꯤ ꯁ꯭ꯇꯣꯛ ꯃꯥꯔꯀꯦꯠ ꯀ꯭ꯂꯥꯁꯁꯦ ꯈꯤꯇꯪ ꯔꯤꯒꯨꯂꯔꯁꯨ ꯑꯣꯏꯗ꯭ꯔꯦꯀꯣ꯫ ꯑꯗꯣ ꯉꯁꯤꯁꯦ ꯑꯩꯈꯣꯏ ꯀꯩꯅꯣꯁꯦ, ꯑꯩꯈꯣꯏꯒꯤ ꯆꯥꯔꯠ ꯄꯦꯇꯔꯟꯗ ꯌꯦꯡꯃꯤꯟꯅꯁꯤꯀꯣ꯫ ꯆꯥꯔꯠ ꯄꯦꯇꯔꯟ ꯍꯥꯏꯕ ꯑꯃ ꯂꯥꯛꯑꯦ꯫ ꯅꯍꯥꯟ ꯑꯩꯈꯣꯏ ꯆꯥꯔꯠꯇ ꯑꯩꯈꯣꯏ ꯀꯩꯅꯣꯗ ꯅꯩꯅꯈꯤꯕꯁꯤꯡꯗꯣ, ꯑꯩꯈꯣꯏꯒꯤ ꯁꯦ ꯆꯥꯔꯠꯇ ꯑꯩꯈꯣꯏ ꯁꯞꯄꯣꯔꯠ ꯑꯦꯟ ꯔꯦꯖꯤꯁꯇꯦꯟꯁ ꯅꯩꯅꯈ꯭ꯔꯦ ꯃꯃꯥꯡꯗꯀꯣ꯫ ꯁꯞꯄꯣꯔꯠ ꯑꯦꯟ ꯔꯦꯖꯤꯁꯇꯦꯟꯁ ꯅꯩꯅꯈ꯭ꯔꯦ꯫ ꯁꯞꯄꯣꯔꯠ ꯑꯦꯟ ꯔꯦꯖꯤꯁꯇꯦꯟꯁꯁꯤꯗ ꯑꯩꯈꯣꯏꯅ ꯌꯦꯡꯉꯛꯏꯁꯦ ꯁꯞꯄꯣꯔꯠ ꯑꯦꯟ ꯔꯦꯖꯤꯁꯇꯦꯟꯁꯁꯤ ꯅꯠꯇꯕ, ꯑꯩꯈꯣꯏꯒꯤ ꯆꯥꯔꯠ ꯄꯦꯇꯔꯟ ꯍꯥꯏꯕ ꯑꯃꯁꯨ ꯂꯥꯛꯏꯕ꯫ ꯀꯦꯟꯗꯜ ꯁ꯭ꯇꯤꯛꯀꯤ ꯄꯦꯇꯔꯟ, ꯍꯥꯏꯗꯤ ꯀꯦꯟꯗꯜ ꯁ꯭ꯇꯤꯛꯀꯤ ꯐꯣꯔꯝ ꯇꯧꯕꯒꯤ ꯃꯇꯨꯡ ꯏꯟꯅ ꯀꯦꯟꯗꯜ ꯁ꯭ꯇꯤꯛꯀꯤꯁꯨ ꯇꯣꯉꯥꯟ ꯇꯣꯉꯥꯟꯕ ꯑꯩꯈꯣꯏꯒꯤ ꯔꯤꯖꯦꯛꯁꯟ ꯀꯣ, ꯀꯦꯟꯗꯜ ꯁ꯭ꯇꯤꯛꯀꯤ ꯔꯤꯖꯦꯛꯁꯟ ꯀꯦꯟꯗꯜ ꯃꯌꯥꯝ ꯑꯃ ꯂꯩ ꯅꯠꯇ꯭ꯔꯥ? ꯍꯥꯏꯔꯤꯕ ꯁꯨꯃꯥꯏꯅ ꯆꯥꯔꯠ ꯄꯦꯇꯔꯟ ꯀꯣ, ꯆꯥꯔꯠ ꯄꯦꯇꯔꯟ ꯍꯥꯏꯕ ꯑꯃꯁꯨ ꯂꯩꯔꯤ꯫ ꯆꯥꯔꯠ ꯄꯦꯇꯔꯟꯁꯦ ꯑꯩꯈꯣꯏ ꯀꯔꯤꯅꯣ ꯑꯗꯨ ꯀꯩꯅꯣ ꯌꯦꯡꯃꯤꯟꯅꯁꯤꯀꯣ꯫ ꯑꯩ ꯀꯩꯅꯣꯗ ꯂꯥꯛꯀꯦ, ꯇ꯭ꯔꯦꯗꯤꯡ ꯚ꯭ꯌꯨꯗ, ꯇ꯭ꯔꯦꯗꯤꯡ ꯚ꯭ꯌꯨ꯫ ꯇꯦꯛꯅꯤꯀꯦꯜ ꯑꯦꯅꯥꯂꯥꯏꯁꯤꯁꯀꯤ ꯄꯥꯔꯠ ꯑꯃꯅꯤ ꯑꯩꯈꯣꯏꯅ ꯇꯧꯗꯣꯏꯁꯤꯀꯣ꯫ ꯇꯦꯛꯅꯤꯀꯦꯜ ꯑꯦꯅꯥꯂꯥꯏꯁꯤꯁꯁꯦ ꯌꯥꯝꯅ ꯏꯝꯄꯣꯔꯇꯦꯟ ꯑꯣꯏ꯫ ꯑꯩꯈꯣꯏꯅ ꯏꯟꯗꯤꯄꯦꯟꯗꯦꯟ ꯇ꯭ꯔꯦꯗꯔ ꯑꯃ ꯑꯣꯏꯒꯦ ꯍꯥꯏꯔꯒꯗꯤ ꯇꯦꯛꯅꯤꯀꯦꯜ ꯑꯦꯅꯥꯂꯥꯏꯁꯤꯁꯁꯦ ꯌꯥꯝꯅ, ꯍꯥꯏꯗꯤ, ꯑꯩꯈꯣꯏ ꯈꯪꯗꯕ ꯌꯥꯗꯕ, ꯑꯩꯈꯣꯏꯒꯤ ꯀꯔꯤ ꯍꯥꯏꯇꯥꯔꯦ, ꯄꯣꯠꯁꯛ ꯑꯃ ꯑꯣꯏ ꯍꯥꯏꯇꯥꯔꯦꯀꯣ꯫ ꯑꯩꯈꯣꯏꯅ ꯁ꯭ꯇꯣꯛ ꯃꯥꯔꯀꯦꯠꯇ ꯇ꯭ꯔꯦꯗ ꯇꯧꯒꯦ ꯅꯠꯇ꯭ꯔꯒ ꯀꯩꯅꯣꯗ ꯇꯧꯒꯦ ꯍꯥꯏꯔꯒꯗꯤ ꯑꯩꯈꯣꯏ ꯐꯣꯔꯦꯛꯁꯇ, ꯑꯗꯨꯒ ꯑꯩꯈꯣꯏꯒꯤ ꯁꯦ ꯀꯣ, ꯑꯦꯅꯤ ꯀ꯭ꯔꯤꯞꯇꯣ ꯀꯔꯦꯟꯁꯤꯒꯤ ꯃꯥꯔꯀꯦꯠꯇ ꯑꯣꯏꯔꯁꯨ ꯀꯣ, ꯑꯗꯩꯗꯤ ꯑꯩꯈꯣꯏ ꯗꯦꯔꯤꯚꯦꯇꯤꯞ ꯃꯥꯔꯀꯦꯠꯇ ꯑꯣꯏꯔꯁꯨ ꯀꯣ, ꯀꯣꯃꯣꯗꯤꯇꯤꯗ ꯑꯣꯏꯔꯒꯁꯨ ꯑꯩꯈꯣꯏꯅ ꯇ꯭ꯔꯦꯗꯁꯦ ꯇꯧꯒꯦ ꯍꯥꯏꯅ ꯂꯥꯛꯑꯒꯗꯤ ꯑꯩꯈꯣꯏꯗ ꯗꯔꯀꯥꯔ ꯑꯣꯏꯁꯦ ꯀꯩꯅꯣ ꯍꯥꯏꯀꯥꯟꯗ ꯇꯦꯛꯅꯤꯀꯦꯜ ꯑꯦꯅꯥꯂꯥꯏꯁꯤꯁꯁꯦ ꯑꯩꯈꯣꯏ ꯈꯪꯗꯕ ꯌꯥꯗꯦ꯫ ꯇꯦꯛꯅꯤꯀꯦꯜ ꯑꯦꯅꯥꯂꯥꯏꯁꯤꯁꯁꯦ ꯑꯩꯈꯣꯏ ꯈꯪꯅꯕ ꯍꯣꯠꯅꯔꯛꯄ ꯃꯇꯝꯗ ꯑꯩꯈꯣꯏꯅ ꯐꯥꯔꯁꯇ ꯑꯩꯈꯣꯏꯅ ꯌꯦꯡꯗꯣꯏꯁꯦ ꯇꯥꯏꯝ ꯐ꯭ꯔꯦꯝꯁꯤꯁꯨ ꯌꯥꯝꯅ ꯏꯝꯄꯣꯔꯇꯦꯟ ꯑꯣꯏ꯫ ꯇꯥꯏꯝ ꯐ꯭ꯔꯦꯝꯁꯦ ꯑꯆꯧꯕ ꯃꯆꯥ ꯂꯩ, ꯑꯆꯧꯕꯁꯤꯡꯁꯤ ꯂꯩ, ꯃꯆꯥ ꯂꯩ꯫ ꯑꯩꯈꯣꯏꯅ ꯃꯦꯟ ꯑꯣꯏꯅ ꯃꯌꯥꯝꯅ ꯄꯥꯏꯅꯔꯤꯁꯦ ꯏꯟꯇ꯭ꯔꯥꯗꯦ ꯇ꯭ꯔꯦꯗ ꯇꯧꯕꯗ 5 ꯃꯤꯅꯠꯁ ꯁ꯭ꯋꯥꯏꯗ ꯌꯦꯡꯉꯤꯀꯣ꯫ ꯈꯔ ꯑꯃꯅ 2 ꯃꯤꯅꯠꯁꯇ ꯌꯦꯡꯉꯤ, ꯈꯔ ꯑꯃꯅ 3 ꯃꯤꯅꯠꯁꯇ ꯌꯦꯡꯉꯤꯀꯣ꯫ ꯑꯗꯣ ꯍꯥꯏꯔꯤꯕ 5 ꯃꯤꯅꯠꯁꯀꯤ, 2 ꯃꯤꯅꯠꯁꯀꯤ, 3 ꯃꯤꯅꯠꯁꯀꯤ ꯑꯩꯈꯣꯏꯅ ꯌꯦꯡꯉꯤꯕ ꯇꯥꯏꯝ ꯐ꯭ꯔꯦꯝꯁꯦ ꯀꯣ, ꯁꯤꯒꯤ ꯃꯇꯨꯡ ꯏꯟꯅ ꯀꯣ, ꯑꯩꯈꯣꯏꯅ ꯉꯁꯥꯏꯒꯤ ꯆꯥꯔꯠꯀꯤ ꯄꯦꯇꯔꯟ ꯍꯥꯏꯕ ꯑꯃꯁꯨ ꯂꯥꯛꯏꯕ꯫ ꯑꯣꯀꯦ, ꯏꯔꯥꯏ ꯂꯥꯏꯅ ꯍꯧꯖꯤꯛ ꯑꯩꯈꯣꯏꯅ ꯁꯤꯗ ꯌꯦꯡꯁꯤ꯫ ꯑꯩꯅ ꯍꯧꯖꯤꯛ ꯍꯧꯖꯤꯛ ꯎꯔꯤꯕ ꯀꯩꯅꯣꯁꯦ, ꯁ꯭ꯀ꯭ꯔꯤꯟꯁꯦ, ꯑꯩ ꯐꯨꯜ ꯁ꯭ꯀ꯭ꯔꯤꯟ ꯇꯧꯔꯛꯀꯦꯀꯣ ꯃꯌꯥꯝ꯫ ꯐꯨꯜ ꯁ꯭ꯀ꯭ꯔꯤꯟ ꯂꯥꯛꯑꯦ꯫ ꯁꯤꯗ ꯑꯩꯈꯣꯏꯅ ꯌꯦꯡꯕ ꯌꯥꯏꯁꯦ, ꯁꯤꯗ ꯆꯥꯔꯠ ꯄꯦꯇꯔꯟ ꯑꯃ ꯑꯩꯈꯣꯏ ꯎꯕ ꯐꯪꯉꯦꯕ꯫ ꯀꯗꯥꯏꯗ ꯎꯔꯤꯅꯣ ꯆꯥꯔꯠ ꯄꯦꯇꯔꯟꯁꯦ? ꯐꯥꯔꯁꯇ ꯑꯩꯈꯣꯏ ꯃꯥꯔꯀꯦꯠꯀꯤ ꯁꯤꯗ ꯂꯥꯛꯑꯦ, ꯗꯥꯎꯟ ꯇ꯭ꯔꯦꯟꯗ ꯂꯥꯛꯑꯝꯃꯦ꯫ ꯌꯥꯏꯀꯣ ꯃꯌꯥꯝ? ꯗꯥꯎꯟ ꯇ꯭ꯔꯦꯟꯗ ꯂꯥꯛꯑꯦ꯫ ꯑꯗꯨꯒ ꯀꯗꯣꯝꯗ? ꯑꯇꯣꯞꯄ ꯑꯃꯅ, ꯁꯤꯗ ꯑꯩꯈꯣꯏꯅ ꯌꯦꯡꯕ ꯃꯇꯝꯗ ꯁꯤꯒꯤ ꯃꯥꯒꯤ ꯀꯩꯅꯣꯁꯦ ꯂꯧꯔꯒ ꯁꯨꯃꯥꯏꯅ ꯍꯥꯏꯐꯦꯠ ꯑꯃ ꯆꯤꯡꯉꯒ ꯊꯝꯕꯤꯁꯤ ꯀꯣ꯫ ꯑꯗꯩꯗꯤ ꯑꯇꯣꯞꯄ ꯑꯃꯁꯨ ꯑꯩꯈꯣꯏꯅ ꯖꯁ ꯗ꯭ꯔꯣꯌꯤꯡ ꯇꯧꯕ ꯇꯝꯗꯣꯏꯅꯤ ꯑꯩꯈꯣꯏꯁꯦꯀꯣ꯫ ꯑꯗꯨꯒ ꯁꯨꯃꯥꯏꯅ ꯑꯃ ꯗ꯭ꯔꯣ ꯇꯧꯔꯦ꯫ ꯍꯥꯏꯐꯦꯠ ꯁꯤꯗꯒꯤꯅ ꯁꯤꯐꯥꯎꯒꯤ ꯃꯔꯛꯁꯤꯗ ꯇ꯭ꯔꯥꯏꯡꯒꯜꯒꯤ ꯐꯣꯔꯝ ꯑꯃ ꯎꯕ ꯐꯪꯉꯤ ꯅꯠꯇ꯭ꯔꯥ ꯃꯌꯥꯝ? ꯍꯥꯏꯔꯤꯕ ꯁꯤꯒꯤ ꯇ꯭ꯔꯥꯏꯡꯒꯜꯒꯤ ꯐꯣꯔꯝꯁꯦ ꯁꯤꯗꯒꯤ ꯕ꯭ꯔꯦꯛ ꯑꯥꯎꯠ ꯇꯧꯔꯛꯄꯅꯦꯕ ꯑꯩꯈꯣꯏꯅ ꯉꯥꯏꯒꯗꯕꯁꯦ꯫ ꯕ꯭ꯔꯦꯛ ꯑꯥꯎꯠ ꯇꯧꯕꯁꯦ ꯑꯩꯈꯣꯏ ꯍꯥꯟꯅ ꯃꯃꯥꯡꯗꯁꯨ ꯈꯪꯈ꯭ꯔꯦ ꯀꯣ꯫ ꯑꯗꯣ ꯁꯨꯃꯥꯏꯅ ꯑꯩꯈꯣꯏꯅ ꯂꯥꯏꯟꯅ ꯗ꯭ꯔꯣ ꯇꯧꯕ ꯌꯥꯏ꯫ ꯂꯥꯏꯟꯅ ꯑꯩꯈꯣꯏꯅ ꯗ꯭ꯔꯣ ꯇꯧꯔꯣꯏꯒꯦ ꯍꯥꯏꯔꯒꯅ ꯀꯔꯝꯕ ꯃꯑꯣꯡꯗ ꯇꯧꯅꯤ ꯍꯥꯏ ꯀꯥꯟꯗ, ꯁꯤꯗ ꯇ꯭ꯔꯥꯏꯡꯒꯜꯒꯤ ꯀꯩꯅꯣꯁꯨ ꯌꯥꯎꯔꯤꯕ꯫ ꯁꯤꯒꯤ ꯇ꯭ꯔꯥꯏꯡꯒꯜꯁꯦ ꯂꯧꯔꯒ ꯑꯩꯈꯣꯏꯅ ꯗ꯭ꯔꯣ ꯇꯧꯕꯁꯨ ꯌꯥꯏ ꯀꯣ꯫ ꯁꯤꯒꯤ ꯇ꯭ꯔꯥꯏꯡꯒꯜꯁꯦ ꯑꯩꯈꯣꯏ ꯂꯧꯁꯤ, ꯀꯗꯥꯏꯗꯒꯤ ꯂꯧꯁꯤꯒꯦ? ꯁ꯭ꯋꯥꯏꯗꯒꯤ ꯍꯦꯛꯇ ꯂꯧꯔꯁꯤꯀꯣ꯫ ꯁꯤꯐꯥꯎ ꯂꯧꯔꯦ ꯈꯜꯂꯁꯤ꯫ ꯁꯨꯃꯥꯏꯅ ꯆꯤꯡꯊꯣꯛꯑꯒ ꯑꯩꯒꯤ ꯇ꯭ꯔꯥꯏꯡꯒꯜꯁꯦ ꯀꯗꯥꯏꯐꯥꯎ ꯇꯥꯕ ꯌꯥꯕꯒꯦ? ꯁꯤꯐꯥꯎ ꯂꯩꯔꯦ꯫ ꯁꯤꯁꯨ ꯈꯔ ꯆꯤꯡꯊꯕꯤꯔꯛꯑꯣ ꯁꯨꯃꯥꯏꯅ ꯀꯣ꯫ ꯁꯨꯃꯥꯏꯅ ꯇꯧꯔꯒ ꯑꯩꯈꯣꯏ ꯗ꯭ꯔꯣꯌꯤꯡ ꯇꯧꯕ, ꯑꯩꯅ ꯄꯥꯏꯁꯦ ꯀꯩꯅꯣ? ꯗ꯭ꯔꯣꯌꯤꯡ ꯑꯁꯤ ꯏꯟꯁꯇ꯭ꯔꯨꯃꯦꯟꯁꯤꯡꯁꯤꯅꯤ꯫ ꯀꯩꯅꯣꯒꯤ ꯗ꯭ꯔꯣꯌꯤꯡꯒꯤ ꯇꯨꯜ ꯃꯌꯥꯝ ꯑꯃ ꯂꯩꯔꯤꯀꯣ ꯇ꯭ꯔꯦꯗꯤꯡ ꯚ꯭ꯌꯨꯗ꯫ ꯑꯩꯈꯣꯏ ꯖꯦꯔꯣꯗꯥꯗꯁꯨ ꯗ꯭ꯔꯣꯌꯤꯡꯒꯤ ꯇꯨꯜ ꯂꯩ ꯀꯣ꯫ ꯍꯥꯏꯔꯤꯕ ꯇꯨꯜꯁꯤꯡꯁꯦ ꯑꯩꯈꯣꯏꯒꯤ ꯖꯦꯔꯣꯗꯥꯗ ꯆꯪꯉꯀꯥꯟꯗ ꯁꯣꯝ ꯁꯥꯏꯠꯇ ꯂꯦꯐ, ꯔꯥꯏꯠ ꯁꯥꯏꯠꯇ ꯂꯩꯔꯤꯁꯦ, ꯅꯠꯇ꯭ꯔꯒꯅ ꯁꯤ ꯐꯨꯜ ꯁ꯭ꯀ꯭ꯔꯤꯟ ꯇꯧꯕꯤꯌꯨ ꯑꯃ ꯀꯣ, ꯄꯣꯞ ꯑꯞ ꯆꯥꯔꯠ꯫ ꯄꯣꯞ ꯑꯞ ꯆꯥꯔꯠꯁꯦ ꯇꯧꯔꯀꯥꯟꯗ ꯑꯩꯈꯣꯏꯒꯤ ꯁꯣꯝ ꯅꯥꯀꯟꯗ ꯂꯩꯀꯣ, ꯁꯤꯗ ꯂꯩꯔꯤꯕ ꯑꯩꯈꯣꯏꯒꯤ ꯇꯨꯜ ꯃꯌꯥꯝꯁꯦ, ꯁꯤꯁꯦ ꯑꯩꯈꯣꯏ ꯁꯤꯖꯤꯟꯅꯕ ꯌꯥꯏ꯫ ꯁꯤꯁꯨ ꯇ꯭ꯔꯦꯗꯤꯡ ꯚ꯭ꯌꯨꯅꯤ, ꯁꯤꯁꯨ ꯇ꯭ꯔꯦꯗꯤꯡ ꯚ꯭ꯌꯨꯅꯤ ꯀꯣ꯫ ꯑꯗꯣ ꯇ꯭ꯔꯦꯗꯤꯡ ꯚ꯭ꯌꯨꯒꯤ ꯑꯩꯈꯣꯏ ꯃꯦꯟ ꯋꯦꯕꯁꯥꯏꯠꯁꯤꯗꯅ ꯇꯨꯜꯁꯦ ꯌꯥꯝꯅ ꯔꯤꯆ ꯑꯣꯏꯕ ꯍꯦꯜꯂꯤ, ꯃꯔꯥꯡ ꯀꯥꯏꯅ ꯌꯥꯎꯕ ꯍꯦꯜꯂꯤꯀꯣ꯫ ꯁꯤꯗꯁꯨ ꯑꯌꯥꯝꯕꯗꯤ ꯑꯦꯕꯥꯏꯂꯦꯕꯜ ꯑꯣꯏ ꯀꯣ, ꯖꯦꯔꯣꯗꯥꯒꯤ ꯃꯅꯨꯡꯁꯤꯗ꯫ ꯑꯗꯣ ꯖꯦꯔꯣꯗꯥꯒꯤ ꯃꯅꯨꯡꯁꯤꯗ ꯀꯅꯥꯒꯨꯝꯕ ꯑꯅꯧꯕ ꯑꯉꯥꯡꯁꯤꯡꯅ, "ꯑꯣꯖꯥꯅ ꯍꯥꯏꯔꯤꯗꯣ ꯑꯩꯒꯤꯁꯤꯗ ꯌꯥꯎꯗꯦ ꯀꯣ, ꯁꯣꯝ ꯂꯦꯐ ꯁꯥꯏꯠꯇ ꯂꯩꯔꯤꯕ ꯇꯨꯜꯁꯦ ꯑꯩꯉꯣꯟꯗꯗꯤ ꯂꯩꯇꯦ" ꯍꯥꯏꯅ ꯈꯟꯕꯁꯨ ꯌꯥꯏꯀꯣ꯫ ꯑꯗꯨꯕꯨ ꯑꯗꯨ ꯑꯩꯈꯣꯏꯅ ꯀꯗꯥꯏꯗ ꯆꯦꯟꯖ ꯇꯧꯒꯅꯤ ꯍꯥꯏ ꯀꯥꯟꯗ ꯑꯩ ꯄ꯭ꯔꯣꯐꯥꯏꯜꯗ ꯆꯪꯕꯤꯌꯨ꯫ ꯄ꯭ꯔꯣꯐꯥꯏꯜꯗ ꯆꯪꯉꯀꯥꯟꯗꯅꯦ, ꯁꯤꯗ ꯆꯥꯔꯠ IQ ꯍꯥꯏꯕ ꯑꯃ ꯂꯩ, ꯇ꯭ꯔꯦꯗꯤꯡ ꯚ꯭ꯌꯨ ꯍꯥꯏꯕ ꯑꯃ ꯂꯩꯔꯤꯕ ꯀꯣ꯫ ꯍꯥꯏꯔꯤꯕꯁꯤꯡꯗ ꯆꯥꯔꯠ IQ ꯁꯤꯖꯤꯟꯅꯔꯒꯗꯤ ꯉꯁꯥꯏꯒꯤ ꯇꯨꯜꯁꯤꯡꯗꯣ ꯑꯦꯕꯥꯏꯂꯦꯕꯜ ꯑꯣꯏꯕ ꯌꯥꯎꯔꯝꯒꯅꯤ, ꯑꯣꯏꯗꯕꯁꯨ ꯌꯥꯎꯔꯝꯒꯅꯤꯀꯣ꯫ ꯇ꯭ꯔꯦꯗꯤꯡ ꯚ꯭ꯌꯨꯁꯦ ꯁꯤꯖꯤꯟꯅꯕꯤꯌꯨ꯫ ꯑꯗꯨ ꯇ꯭ꯔꯦꯗꯤꯡ ꯚ꯭ꯌꯨꯁꯤꯅ ꯌꯥꯝꯅ ꯑꯩꯈꯣꯏ ꯇꯨꯜꯁꯦ ꯌꯥꯝꯅ ꯔꯤꯆ ꯑꯣꯏꯀꯣ꯫ ꯇꯨꯜꯁꯦ ꯃꯔꯥꯡ ꯀꯥꯏꯅ ꯑꯩꯅ ꯑꯄꯥꯝ ꯑꯄꯥꯝꯕ ꯇꯨꯜꯁꯦ ꯂꯣꯏꯅ ꯑꯦꯕꯥꯏꯂꯦꯕꯜ ꯑꯣꯏꯕꯁꯤ ꯂꯩꯀꯣ꯫ ꯑꯗꯣ ꯑꯩꯈꯣꯏ ꯁꯤꯗ ꯀꯩꯅꯣꯗ ꯂꯩꯔꯦ꯫ ꯁꯤ ꯀꯔꯤꯅꯣ ꯑꯩꯈꯣꯏ ꯌꯦꯡꯉꯝꯃꯤꯁꯦ? MRFꯅꯤ꯫ ꯖꯁ ꯑꯣꯄꯟ ꯇꯧꯕꯗ ꯂꯥꯛꯄ ꯀꯩꯅꯣꯗꯨꯅꯤ ꯅꯠꯇ꯭ꯔꯥ? ꯍꯧꯖꯤꯛ ꯁꯤꯗ MRFꯇ ꯍꯥꯏꯔꯤꯁꯦ ꯀꯩꯅꯣ ꯍꯥꯏꯔꯒꯗꯤ ꯃꯥꯔꯀꯦꯠꯁꯦ ꯗꯥꯎꯟ ꯇ꯭ꯔꯦꯟꯗ ꯂꯥꯛꯄꯅꯤ, ꯑꯗꯨꯒ ꯗꯥꯎꯟ ꯇ꯭ꯔꯦꯟꯗ ꯑꯃꯨꯛ ꯀꯟꯇꯤꯅ꯭ꯌꯨꯌꯦꯁꯟ ꯇꯧꯕ ꯌꯥꯕꯒꯤ ꯃꯉꯣꯟꯗ ꯀꯩꯅꯣꯁꯦ ꯄꯤꯔꯤꯕ ꯀꯣ꯫ ꯍꯥꯏꯗꯤ ꯁꯨꯃꯥꯏꯅ ꯀꯣ, ꯁꯤꯁꯦ ꯑꯩꯈꯣꯏꯅ ꯕꯤꯌꯥꯔꯤꯁ ꯀꯣ, ꯕꯤꯌꯥꯔꯤꯁꯅꯦ, ꯑꯗꯨꯒ ꯕꯤꯌꯥꯔꯤꯁ ꯀꯟꯇꯤꯅ꯭ꯌꯨꯌꯦꯁꯟ ꯀꯣ, ꯇ꯭ꯔꯥꯏꯡꯒꯜ ꯅꯠꯇ꯭ꯔꯒ ꯁꯤꯃꯦꯇ꯭ꯔꯤꯀꯦꯜ ꯇ꯭ꯔꯥꯏꯡꯒꯜ, ꯁꯤꯒꯨꯝꯕ ꯑꯩꯈꯣꯏꯅ ꯗ꯭ꯔꯣꯌꯤꯡ ꯇꯧꯔꯒ ꯌꯦꯡꯕ ꯌꯥꯕ ꯆꯥꯔꯠ ꯃꯈꯜ, ꯑꯩꯈꯣꯏꯒꯤ ꯆꯥꯔꯠ ꯄꯦꯇꯔꯟ ꯀꯣ꯫ ꯁꯤꯗ ꯑꯩꯅ ꯗ꯭ꯔꯣ ꯇꯧꯔꯛꯏꯁꯤ ꯁꯤꯁꯤꯅ ꯆꯥꯔꯠ ꯄꯦꯇꯔꯟ ꯍꯥꯏꯁꯤꯀꯣ ꯃꯌꯥꯝ꯫ ꯁꯤꯒꯨꯝꯕ ꯆꯥꯔꯠ ꯄꯦꯇꯔꯟꯁꯦ ꯑꯩꯈꯣꯏ ꯀꯩꯅꯣꯁꯤꯗ ꯃꯌꯥꯝ ꯑꯃ ꯂꯩꯔꯤꯀꯣ꯫ ꯍꯥꯏꯔꯤꯕ ꯆꯥꯔꯠ ꯄꯦꯇꯔꯟꯁꯤꯡꯁꯦ ꯀꯔꯤ ꯀꯔꯤ ꯆꯥꯔꯠ ꯄꯦꯇꯔꯟꯅꯣ ꯑꯩꯈꯣꯏ ꯆꯥꯎꯔꯥꯛꯄ ꯑꯃ ꯌꯦꯡꯃꯤꯟꯅꯁꯤ꯫ ꯐꯥꯔꯁꯇ ꯐ꯭ꯂꯦꯛ ꯍꯥꯏꯕꯀꯣ, ꯐ꯭ꯂꯦꯛꯅꯦ꯫ ꯀꯟꯇꯤꯅ꯭ꯌꯨꯌꯦꯁꯟ ꯑꯣꯏꯗꯣꯏꯅꯦ ꯀꯗꯥꯏꯗ? ꯕꯤꯌꯥꯔꯤꯁꯇ꯫ ꯀꯃꯥꯏꯅꯅꯣ? ꯐꯥꯔꯁ 1ꯗꯒꯤ ꯃꯥꯁꯦ ꯃꯈꯥꯔꯣꯝꯗ ꯂꯥꯛꯄꯅꯤ ꯀꯣ, 1ꯗꯒꯤ ꯃꯥꯁꯦ ꯃꯈꯥꯔꯣꯝꯗ ꯂꯥꯛꯑꯦ, ꯑꯗꯨꯒ 2ꯗꯒꯤ ꯈꯔ ꯍꯥꯏꯒꯠꯂꯦ, ꯑꯃꯨꯛ ꯍꯥꯏꯒꯠ ꯇꯥꯔꯛꯑꯦ, ꯑꯃꯨꯛ ꯍꯥꯏꯒꯠꯂꯦ, ꯑꯃꯨꯛ ꯍꯥꯏꯒꯠꯂꯦ, ꯑꯃꯨꯛ ꯇꯥꯔꯛꯑꯦ꯫ ꯁꯤꯗ ꯗꯥꯎꯟ ꯇ꯭ꯔꯦꯟꯗ ꯂꯥꯛꯑꯝꯕꯁꯦ ꯂꯣ ꯑꯃ ꯁꯦꯝꯃꯨꯔꯦ, ꯃꯊꯛꯇ ꯑꯃꯨꯛ ꯀꯥꯈꯠꯂꯛꯑꯦ꯫ ꯉꯁꯥꯏꯒꯤ ꯑꯥꯗꯒꯤ ꯍꯥꯏꯁꯤ ꯅꯠꯇꯕ, ꯍꯥꯏ ꯑꯃꯨꯛ ꯁꯦꯝꯃꯒ ꯑꯃꯨꯛ ꯇꯥꯔꯛꯄ꯫ ꯑꯃꯨꯛ ꯇꯥꯔꯀꯥꯟꯗ ꯁꯤꯒꯤ ꯂꯣꯁꯦ, ꯉꯁꯥꯏꯒꯤ ꯂꯣꯁꯤꯒꯤ ꯃꯊꯛꯇ, ꯉꯁꯥꯏꯒꯤ ꯂꯣꯁꯦ ꯌꯧꯕ ꯅꯠꯇꯕ, ꯂꯣꯁꯤꯒꯤ ꯃꯊꯛꯇ ꯐꯣꯝ ꯇꯧꯕ꯫ ꯑꯃꯨꯛ ꯍꯥꯏ ꯑꯃꯨꯛ ꯀꯥꯈꯠꯂꯛꯄꯁꯤꯗ ꯉꯁꯥꯏꯒꯤ ꯍꯥꯏꯁꯤꯒꯤ ꯃꯊꯛꯇ ꯀꯣ, ꯁꯨꯃꯥꯏꯅ ꯁꯨꯝ ꯆꯠꯂ ꯃꯇꯨꯡꯗ ꯃꯥꯁꯦ ꯃꯈꯥꯔꯣꯝꯗ ꯍꯥꯏꯊꯔꯛꯄ ꯌꯥꯏ ꯍꯥꯏꯕꯁꯤꯅꯦꯕ ꯂꯥꯛꯏꯁꯦꯀꯣ꯫ ꯌꯥꯅꯤꯀꯣ ꯃꯌꯥꯝ? ꯑꯗꯨꯅ ꯑꯩꯈꯣꯏ ꯌꯦꯡꯗꯣꯏꯁꯦ ꯁꯤ ꯂꯣꯅꯤ, ꯁꯤ ꯂꯣꯅꯤ꯫ ꯂꯣꯁꯤꯗꯒꯤ ꯂꯣꯋꯔ ꯍꯥꯏ ꯍꯥꯏꯅ ꯀꯥꯔꯛꯇꯣꯏꯅꯤ, lower high, lower high, lower high ꯍꯥꯏꯅ ꯀꯥꯈꯤꯗꯣꯏꯅꯤ꯫ ꯍꯥꯏꯁꯤꯅ ꯍꯥꯌꯔ, ꯁꯤ ꯍꯥꯏꯅꯤ, next high, higher high, higher high, higher high ꯆꯠꯂꯒ ꯁꯨꯃꯥꯏꯅ ꯑꯩꯈꯣꯏꯒꯤ ꯃꯥꯒꯤ ꯇ꯭ꯔꯦꯟꯁꯦ ꯁꯤꯒꯤ ꯐꯣꯝꯁꯦ ꯇꯥꯔꯛꯄ ꯌꯥꯏꯑꯕ꯫ ꯁꯤ ꯐꯣꯝꯁꯦ ꯇꯥꯔꯛꯑꯒꯗꯤ ꯁꯤꯁꯤꯅꯦ ꯑꯩꯈꯣꯏꯅ ꯀꯩꯅꯣ ꯍꯥꯏꯔꯛꯏꯁꯦꯀꯣ, ꯑꯩꯈꯣꯏꯒꯤ ꯐ꯭ꯂꯦꯒ ꯍꯥꯏꯔꯛꯏꯁꯦ꯫ ꯐ꯭ꯂꯦꯒꯅꯤ, ꯀꯔꯝꯕ ꯃꯈꯜꯒꯤ ꯐ꯭ꯂꯦꯒꯅꯣ? ꯃꯁꯤ ꯀꯟꯇꯤꯅ꯭ꯌꯨꯌꯦꯁꯟ ꯇꯧꯒꯗꯕ ꯐ꯭ꯂꯦꯒꯅꯤ꯫ ꯀꯗꯣꯝꯗ ꯀꯟꯇꯤꯅ꯭ꯌꯨꯌꯦꯁꯟ ꯇꯧꯗꯣꯏꯅꯣ? ꯕꯤꯌꯥꯔꯤꯁꯇ ꯂꯥꯛꯄ ꯃꯥꯔꯀꯦꯠꯅꯤ, ꯕꯤꯌꯥꯔꯤꯁꯇ ꯀꯟꯇꯤꯅ꯭ꯌꯨꯌꯦꯁꯟ ꯇꯧꯈꯤꯒꯅꯤ ꯍꯥꯏꯕꯅꯦꯕ꯫ ꯑꯗꯨ 100% ꯇꯧꯒꯗ꯭ꯔꯒ ꯍꯥꯏꯒꯗꯤ ꯇꯧꯔꯣꯏꯀꯣ꯫ ꯀꯩꯒꯨꯝꯕ ꯃꯇꯝꯗ ꯃꯥꯁꯦ ꯁꯣꯝꯗ ꯃꯊꯛꯇ ꯂꯩꯈꯠꯈꯤꯕꯁꯨ ꯌꯥꯎꯋꯦ ꯀꯣ꯫ ꯑꯗꯨꯅ ꯁꯤꯁꯨ ꯑꯩꯈꯣꯏꯒꯤ ꯁ꯭ꯇ꯭ꯔꯦꯇꯦꯖꯤ ꯑꯃꯅꯤ꯫ ꯍꯥꯏꯔꯤꯕꯁꯤꯒꯤ ꯁ꯭ꯇ꯭ꯔꯦꯇꯦꯖꯤꯁ ꯑꯩꯈꯣꯏꯅ ꯅꯩꯅꯔꯛꯇꯣꯏꯕ ꯃꯌꯥꯝ ꯑꯃ, ꯌꯨꯇ꯭ꯌꯨꯕꯇꯒꯤ ꯌꯦꯡꯕꯁꯨ ꯃꯌꯥꯝ ꯑꯃ, ꯑꯣꯖꯥ ꯑꯇꯣꯞꯄꯅ ꯇꯥꯛꯄ, ꯏꯃꯥꯟꯅꯕꯅ ꯇꯥꯛꯄ, ꯑꯩꯅ ꯂꯥꯏꯔꯤꯛ ꯄꯥꯕꯗ ꯊꯦꯡꯅꯔꯛꯄ, ꯍꯥꯏꯔꯤꯕ ꯁ꯭ꯇ꯭ꯔꯦꯇꯦꯖꯤ ꯃꯌꯥꯝꯁꯦ ꯑꯩꯅ ꯐꯖꯔꯦ, ꯁꯤꯗꯤ ꯊꯦꯡꯅꯔꯦ, ꯑꯁꯤ ꯈꯪꯁꯦ ꯌꯥꯝ ꯐꯖꯔꯦꯅ ꯁꯠ ꯁꯤꯖꯤꯟꯅꯕꯒꯤ ꯃꯍꯨꯠꯇ ꯀꯣ, ꯑꯩꯈꯣꯏꯅ ꯍꯥꯟꯅ ꯐꯖꯅ ꯀꯩꯅꯣꯁꯦ ꯈꯪꯕꯤꯕ ꯀꯣ, ꯍꯥꯏꯗꯤ ꯏꯁꯥꯅ ꯍꯥꯟꯅ ꯐꯖꯅ ꯄ꯭ꯔꯦꯛꯇꯤꯁ ꯇꯧꯕꯤꯕ, ꯏꯁꯥꯅ ꯍꯥꯟꯅ ꯐꯖꯅ ꯄ꯭ꯔꯦꯛꯇꯤꯁ ꯇꯧꯔꯒ ꯍꯥꯏꯔꯤꯕ ꯁ꯭ꯇ꯭ꯔꯦꯇꯦꯖꯤꯁꯦ ꯆꯨꯝꯃꯤꯕ꯭ꯔꯥ ꯂꯥꯜꯂꯤꯕ꯭ꯔꯥ ꯍꯥꯏꯕꯀꯣ꯫ ꯁꯤꯗ ꯂꯩꯁꯦ ꯐ꯭ꯂꯦꯒ ꯕꯤꯌꯥꯔꯤꯁ ꯍꯥꯏꯕꯅꯤ ꯅꯠꯇ꯭ꯔꯥ? ꯃꯥꯔꯀꯦꯠꯁꯦ ꯑꯩ ꯑꯃꯨꯛꯀ ꯔꯤꯄꯤꯠ ꯇꯧꯔꯝꯒꯦ꯫ ꯗꯥꯎꯟ ꯇ꯭ꯔꯦꯟꯗ ꯂꯥꯛꯄ ꯃꯥꯔꯀꯦꯠꯅꯤ ꯈꯜꯂꯁꯤ ꯀꯣ꯫ ꯗꯥꯎꯟ ꯇ꯭ꯔꯦꯟꯗ ꯂꯥꯛꯄ ꯃꯥꯔꯀꯦꯠꯁꯦ ꯁꯤꯁꯤꯗ ꯃꯥꯁꯦ ꯃꯊꯛꯇ ꯑꯃꯨꯛ ꯈꯔ ꯑꯃꯨꯛ ꯀꯥꯈꯠꯄ ꯀꯣ, ꯑꯃꯨꯛ ꯈꯔ ꯑꯃꯨꯛ ꯀꯨꯝꯊꯕ, ꯑꯃꯨꯛ ꯈꯔ ꯑꯃꯨꯛ ꯀꯥꯈꯠꯄ, ꯑꯃꯨꯛ ꯈꯔ ꯑꯃꯨꯛ ꯀꯨꯝꯊꯕ ꯀꯣ꯫ ꯑꯃꯨꯛ ꯈꯔ ꯑꯃꯨꯛ ꯀꯥꯈꯠꯂꯨꯔꯦ ꯈꯜꯂꯣ, ꯑꯃꯨꯛ ꯈꯔ ꯑꯃꯨꯛ ꯀꯨꯝꯊꯔꯦ ꯈꯜꯂꯣ꯫ ꯑꯗꯣ ꯑꯩꯈꯣꯏꯅ ꯉꯥꯏꯗꯣꯏꯁꯤꯅ ꯀꯗꯥꯏꯗꯅꯣ? ꯁꯤꯒꯤ ꯃꯈꯥꯒꯤ ꯁꯞꯄꯣꯔꯠ ꯑꯃ ꯃꯥꯅ ꯁꯤꯗ ꯐꯣꯔꯝ ꯇꯧꯔꯤꯁꯦ ꯀꯣ, ꯀꯥꯔꯦ, ꯇꯆ ꯇꯧꯔꯝꯃꯦ, ꯑꯃꯨꯛ ꯀꯥꯈꯠꯈ꯭ꯔꯦ, ꯑꯃꯨꯛ ꯇꯆ ꯇꯧꯔꯦ, ꯀꯥꯔꯦ꯫ ꯍꯥꯏꯗꯤ ꯁꯤꯒꯤ ꯃꯥꯅ ꯐꯣꯔꯝ ꯇꯧꯔꯝꯃꯤꯕ ꯁꯞꯄꯣꯔꯠꯁꯦ ꯁꯤꯗꯒꯤ ꯀꯣ, ꯁꯤꯒꯤ ꯐꯣꯔꯝ ꯇꯧꯔꯝꯃꯤꯕ ꯁꯞꯄꯣꯔꯠ, ꯑꯩꯁꯦ ꯗ꯭ꯔꯣꯌꯤꯡꯁꯦ ꯈꯤꯇꯪ ꯁꯣꯏꯔꯦꯀꯣ, ꯁ꯭ꯋꯥꯏꯗꯒꯤ ꯗ꯭ꯔꯣ ꯇꯧꯁꯤꯜꯂꯣ ꯀꯣ꯫ ꯁꯞꯄꯣꯔꯠ ꯇꯧꯔꯤꯕꯁꯤꯡꯁꯦ ꯁꯤꯗꯁꯨ ꯑꯩꯈꯣꯏ ꯌꯦꯡꯁꯤꯕꯀꯣ꯫ ꯁꯤꯗ ꯂꯣꯅꯤ, ꯁꯤꯁꯨ, ꯁꯤ ꯐꯥꯔꯁ ꯂꯣꯁꯤ ꯂꯩꯔꯦ꯫ ꯂꯣꯁꯤꯗꯒꯤ ꯈꯤꯇꯪ ꯍꯥꯏꯒꯠꯂꯛꯄ, ꯍꯥꯌꯔ ꯂꯣ ꯂꯥꯛꯄ, ꯈꯤꯇꯪ ꯑꯃꯨꯛ ꯀꯥꯈꯠꯂꯛꯄ, ꯑꯣꯀꯦ, ꯂꯣꯋꯔ ꯍꯥꯏ ꯀꯣ, ꯂꯣꯋꯔ ꯂꯣ ꯅꯠꯇꯕ lower high, lower high, lower high ꯍꯥꯏꯅ ꯀꯥꯈꯠꯂꯛꯄ꯫ ꯃꯊꯛꯇꯅ ꯁꯤꯗꯅ ꯍꯥꯏ ꯑꯃ ꯁꯦꯝꯃꯦ, ꯍꯥꯏꯁꯤꯗꯒꯤ ꯑꯃꯨꯛꯀ ꯑꯃꯨꯛ ꯍꯥꯌꯔ ꯍꯥꯏ ꯂꯥꯛꯑꯦ, ꯁꯤꯗꯒꯤ ꯑꯃꯨꯛ ꯍꯥꯌꯔ ꯍꯥꯏ ꯑꯃꯨꯛ ꯂꯥꯛꯑꯦ꯫ ꯁꯨꯃꯥꯏꯅ higher high, higher high, higher low ꯁꯨꯝ ꯂꯥꯛꯄꯁꯤꯅ ꯃꯥꯁꯦ ꯃꯈꯥꯔꯣꯝꯗ ꯍꯥꯏꯊꯔꯒ ꯃꯥꯔꯀꯦꯠꯁꯦ, ꯃꯈꯥꯔꯣꯝꯗ ꯍꯥꯏꯊꯔꯒ ꯃꯥꯔꯀꯦꯠꯁꯦ ꯂꯣꯏꯁꯤꯜꯂꯛꯄꯒꯤꯁꯤꯅꯦꯕ, ꯍꯥꯏꯗꯤ ꯕ꯭ꯔꯦꯛꯑꯥꯎꯠ ꯄꯤꯔꯛꯄꯁꯤꯅꯦꯕ ꯑꯩꯈꯣꯏꯅ ꯉꯥꯏꯗꯣꯏꯁꯦ ꯀꯣ꯫ ꯁꯤ ꯑꯩꯈꯣꯏꯅ ꯀꯔꯤ ꯀꯧꯒꯦ ꯍꯥꯏ ꯀꯥꯟꯗ, ꯃꯥꯁꯦ ꯐꯣꯝ ꯇꯧꯔꯤꯁꯦ ꯐ꯭ꯂꯦꯛꯅꯤ꯫ ꯀꯔꯝꯕ ꯃꯈꯜꯒꯤ ꯐ꯭ꯂꯦꯛꯅꯣ ꯍꯥꯏꯔꯒꯗꯤ ꯕꯤꯌꯥꯔꯤꯁ ꯀꯟꯇꯤꯅ꯭ꯌꯨꯑꯦꯁꯟ ꯐ꯭ꯂꯦꯛ ꯑꯣꯏꯗꯣꯏꯅꯦꯕ꯫ ꯌꯥꯏꯀꯣ? ꯕꯤꯌꯥꯔꯤꯁ ꯀꯟꯇꯤꯅ꯭ꯌꯨꯑꯦꯁꯟ ꯐ꯭ꯂꯦꯛꯅꯤ꯫ ꯁꯤꯒꯨꯝꯕ ꯃꯈꯜꯒꯤ ꯐ꯭ꯂꯦꯛꯁꯦ ꯑꯩꯈꯣꯏ ꯊꯦꯡꯅꯔꯛꯀꯅꯤ꯫ ꯑꯗꯨꯒ ꯍꯧꯖꯤꯛ ꯍꯧꯖꯤꯛ ꯑꯩꯈꯣꯏꯅ ꯁꯤꯗ ꯎꯔꯤꯁꯤꯗꯤ ꯀꯣ, ꯃꯥꯁꯤ ꯀꯣ, ꯑꯩꯈꯣꯏꯒꯤ ꯑꯇꯣꯞꯄ ꯃꯥꯒꯤ ꯆꯥꯔꯠ ꯄꯦꯇꯔꯟ ꯀꯣ, ꯁꯤꯁꯦ ꯑꯩ ꯄꯨꯊꯣꯛꯆꯔꯛꯀꯦꯀꯣ ꯃꯌꯥꯝ꯫ ꯑꯣꯀꯦ, ꯁꯤ ꯑꯣꯏꯅ ꯂꯧꯕꯁꯨ ꯌꯥꯏꯀꯣ, ꯄꯦꯅꯦꯟ ꯍꯥꯏꯅ ꯂꯧꯕ ꯌꯥꯏ, ꯀꯟꯇꯤꯅ꯭ꯌꯨꯑꯦꯁꯟꯅꯤ ꯀꯣ꯫ ꯅꯠꯇ꯭ꯔꯁꯨ ꯑꯩꯈꯣꯏꯅ ꯇ꯭ꯔꯥꯏꯡꯒꯜꯗ ꯕꯤꯌꯥꯔꯤꯁ ꯀꯟꯇꯤꯅ꯭ꯌꯨꯑꯦꯁꯟ ꯍꯥꯏꯅ ꯂꯧꯕꯁꯨ ꯌꯥꯏ ꯀꯣ꯫ ꯑꯗꯨ ꯁꯨꯃꯥꯏꯅ ꯑꯩꯈꯣꯏꯒꯤ ꯂꯩꯔꯤꯕꯁꯤꯒꯤ ꯀꯩꯅꯣ ꯃꯌꯥꯝꯁꯦ, ꯁꯤꯃꯦꯇ꯭ꯔꯤꯀꯦꯜ ꯇ꯭ꯔꯥꯏꯡꯒꯜ ꯀꯣ, ꯀꯟꯇꯤꯅ꯭ꯌꯨꯑꯦꯁꯟ, ꯕꯤꯌꯥꯔꯤꯁꯇ, ꯕꯨꯂꯤꯁꯇ ꯍꯥꯏꯅ ꯃꯌꯥꯝ ꯑꯃ ꯂꯥꯛꯈꯤꯅꯤ꯫ ꯁꯤꯗ ꯑꯩꯈꯣꯏꯅ ꯗ꯭ꯔꯣ ꯇꯧꯔꯒ ꯊꯝꯃꯤꯁꯦ ꯁꯤꯃꯦꯇ꯭ꯔꯤꯀꯦꯜ ꯇ꯭ꯔꯥꯏꯡꯒꯜꯅꯤ ꯍꯥꯏꯅ ꯂꯧꯔꯁꯨ ꯌꯥꯏ, ꯅꯠꯇ꯭ꯔꯥ? ꯃꯥꯔꯀꯦꯠꯁꯦ ꯗꯥꯎꯟ ꯇ꯭ꯔꯦꯟꯗ ꯂꯥꯛꯄꯅꯤ꯫ ꯁꯤꯗ ꯇ꯭ꯔꯥꯏꯡꯒꯜ ꯑꯃ ꯐꯣꯝ ꯇꯧꯔꯦ꯫ ꯐꯣꯝ ꯇꯧꯔꯝꯕꯁꯤꯗꯒꯤ ꯍꯧꯖꯤꯛ ꯑꯩꯈꯣꯏꯅ ꯌꯦꯡꯗꯣꯏꯁꯦ ꯃꯊꯛꯂꯣꯝꯗ ꯀꯥꯈꯠꯄ ꯑꯩꯈꯣꯏ ꯌꯦꯡꯉꯔꯣꯏ, ꯁꯤ ꯐꯣꯝꯁꯤ ꯂꯥꯛꯑꯗꯤ ꯀꯣ, ꯀꯥꯈꯤꯕꯁꯨ ꯌꯥꯏ꯫ ꯑꯗꯨꯕꯨ ꯑꯩꯈꯣꯏꯒꯤ ꯃꯥꯏꯟꯁꯤꯗ ꯑꯩꯈꯣꯏꯅ ꯌꯥꯝꯅ ꯏꯁꯇ꯭ꯔꯤꯛꯂꯤ ꯊꯝꯗꯣꯏꯁꯦ ꯀꯩꯅꯣ ꯍꯥꯏꯀꯥꯟꯗ, ꯕꯤꯌꯥꯔꯤꯁꯇ ꯂꯥꯛꯄ ꯃꯥꯔꯀꯦꯠꯅꯤ, ꯕꯤꯌꯥꯔꯤꯁꯇ ꯀꯟꯇꯤꯅ꯭ꯌꯨꯑꯦꯁꯟ ꯇꯧꯔꯛꯄ ꯌꯥꯏ ꯍꯥꯏꯕꯁꯤꯗ ꯕꯤꯌꯥꯔꯤꯁ ꯈꯛꯇꯪꯗ ꯌꯦꯡꯕ ꯀꯣ꯫ ꯕꯨꯂꯤꯁꯇ ꯀꯟꯇꯤꯅ꯭ꯌꯨꯑꯦꯁꯟ ꯇꯧꯈ꯭ꯔꯦ ꯍꯥꯏꯅ ꯑꯩꯅ ꯕꯨꯂꯤꯁꯇ ꯆꯣꯡꯁꯤꯜꯂꯨꯔꯒꯗꯤ ꯁꯤꯗ ꯁꯣꯏꯔꯤ, ꯁꯨꯃꯥꯏꯅ ꯁꯣꯏꯔꯛꯄꯁꯨ ꯌꯥꯏꯕ꯫ ꯖꯁ ꯁꯤꯁꯦ ꯁ꯭ꯇꯣꯞ ꯂꯣꯁ ꯍꯟ ꯇꯧꯔꯛꯄꯒꯤ ꯃꯑꯣꯡꯅꯦꯕ ꯀꯣ꯫ FII, DII ꯅꯠꯇ꯭ꯔꯒꯅ ꯕꯤꯒ ꯏꯟꯚꯦꯁꯇꯔꯁꯤꯡꯅ ꯆꯪꯁꯤꯜꯂꯛꯑꯒ ꯁꯤꯒꯤ ꯂꯤꯂꯥꯁꯤ ꯁꯥꯟꯅꯔꯝꯕꯅꯦꯕ ꯀꯣ꯫ ꯑꯗꯨꯅ ꯁꯤꯗ ꯑꯩꯈꯣꯏꯅ ꯁꯤꯒꯤ ꯂꯥꯛꯏꯕ ꯃꯊꯛꯇ ꯀꯥꯈꯠꯂꯛꯏꯁꯦ, ꯁꯤ ꯌꯥꯝꯅ ꯀꯥ ꯍꯦꯟꯅ ꯌꯦꯡꯕꯤꯔꯨꯗꯕꯗ, ꯀꯥꯒꯦ ꯀꯥꯁꯅꯨ, ꯑꯩꯗꯤ ꯀꯨꯝꯕꯗ ꯆꯪꯒꯅꯤ꯫ ꯑꯩꯒꯤ ꯋꯥꯈꯜꯁꯤꯗ ꯃꯥꯔꯀꯦꯠꯀꯤ ꯇ꯭ꯔꯦꯟꯁꯤ ꯗꯥꯎꯟ ꯇ꯭ꯔꯦꯟꯗ ꯂꯩ, ꯑꯗꯨꯅ ꯑꯩ ꯗꯥꯎꯟ ꯑꯣꯏꯔꯀꯥꯟꯗ ꯑꯦꯟꯇ꯭ꯔꯤ ꯂꯧꯒꯦ ꯍꯥꯏꯅ ꯈꯜꯂꯒ ꯂꯩꯊꯣꯛꯄ꯫ ꯑꯗꯨꯅ ꯍꯦꯟꯅ ꯑꯩꯈꯣꯏꯗ ꯐꯒꯅꯤꯀꯣ꯫ ꯑꯗꯨꯅ ꯑꯩꯈꯣꯏꯅ ꯆꯥꯔꯠ ꯄꯦꯇꯔꯟꯁꯦ ꯌꯦꯡꯉꯒ ꯀꯣ, ꯄ꯭ꯔꯥꯏꯁ ꯑꯦꯛꯁꯟꯒꯤ ꯂꯥꯛꯏꯕ ꯆꯥꯔꯠ ꯄꯦꯇꯔꯟꯁꯤꯡꯁꯦ ꯁꯤ ꯈꯛꯇꯪꯗ ꯇ꯭ꯔꯦꯗ ꯇꯧꯔꯒꯁꯨ ꯑꯩꯈꯣꯏꯒꯤ ꯄꯩꯁꯥ ꯃꯥꯡꯕꯒꯤ ꯆꯥꯡꯁꯤ ꯌꯥꯝ ꯍꯟꯊꯒꯅꯤꯀꯣ, ꯏꯟꯇ꯭ꯔꯥꯗꯦꯗ꯫ ꯏꯟꯇ꯭ꯔꯥꯗꯦꯗ ꯑꯩꯈꯣꯏꯅ ꯄꯩꯁꯥ ꯃꯥꯡꯅꯩꯁꯦ ꯀꯩꯅꯣ? ꯇ꯭ꯔꯦꯠꯁꯦ ꯉꯥꯏꯍꯥꯛ ꯂꯩꯇꯅ ꯄꯨꯡꯆꯪꯗ ꯆꯪꯕ, ꯉꯥꯏꯍꯥꯛ ꯂꯩꯇꯅ ꯇ꯭ꯔꯦꯠꯁꯦ ꯄꯨꯡꯆꯪꯗ ꯆꯪꯅꯕꯁꯦ, ꯁꯤꯗ ꯄꯩꯁꯥꯁꯦ ꯃꯥꯡꯕꯅꯦ꯫ ꯑꯗꯨꯅ ꯑꯩꯈꯣꯏꯅ ꯄꯩꯁꯥꯁꯦ ꯃꯥꯡꯗꯅꯕ ꯍꯣꯠꯅꯒꯦ ꯍꯥꯏꯔꯒꯗꯤ ꯆꯥꯔꯠ ꯄꯦꯇꯔꯟꯗꯁꯨ ꯇ꯭ꯔꯦꯠ ꯇꯧꯕ ꯌꯥꯏ꯫ ꯆꯥꯔꯠ ꯄꯦꯇꯔꯟꯗ ꯑꯩꯈꯣꯏꯅ ꯇ꯭ꯔꯦꯠ ꯇꯧꯕ ꯃꯇꯝꯗ ꯑꯩꯈꯣꯏꯅ ꯌꯦꯡꯗꯣꯏꯁꯦ, ꯐꯖꯅ ꯐꯣꯂꯣ ꯇꯧꯕꯤꯕ꯫ ꯃꯥꯔꯀꯦꯠꯁꯦ ꯗꯥꯎꯟ ꯇ꯭ꯔꯦꯟꯅꯤ꯫ ꯑꯗꯨ ꯑꯣꯏꯇꯥꯔꯗꯤ ꯁꯤꯗ ꯑꯩꯈꯣꯏꯒꯤ ꯁꯤꯃꯦꯇ꯭ꯔꯤꯀꯦꯜ ꯇ꯭ꯔꯥꯏꯡꯒꯜ ꯑꯃ ꯐꯣꯔꯝ ꯇꯧꯔꯦ꯫ ꯍꯥꯏꯔꯤꯕ ꯐꯣꯔꯝ ꯇꯧꯔꯤꯕ ꯇ꯭ꯔꯥꯏꯡꯒꯜꯁꯦ, ꯃꯥꯁꯦ ꯃꯅꯨꯡꯗ ꯁꯨꯃꯥꯏꯅ ꯁꯨꯝ ꯆꯠꯂꯝꯕ ꯌꯥꯏ ꯀꯣ꯫ ꯁꯨꯝ ꯁꯨꯝ ꯆꯠꯂꯝꯕꯗꯒꯤ ꯃꯥꯁꯦ ꯁꯨꯝ ꯄꯤꯛꯁꯤꯜꯂꯛꯑꯒ ꯂꯥꯁꯇ ꯁꯤꯗꯒꯤ ꯗꯥꯏꯔꯦꯛ ꯃꯈꯥꯔꯣꯝꯗ ꯍꯥꯏꯊꯔꯛꯄꯁꯦ ꯉꯥꯏꯕꯤꯕ ꯀꯣ꯫ ꯌꯥꯏꯀꯣ ꯃꯌꯥꯝ? ꯑꯗꯣ ꯀꯔꯤꯒꯨꯝꯕ ꯃꯇꯝꯗ ꯃꯥꯔꯀꯦꯠꯁꯦ ꯁꯤꯗꯒꯤ ꯁꯨꯃꯥꯏꯅ ꯍꯥꯏꯒꯠꯂꯒ ꯁꯤ ꯀꯥꯎꯔꯒ ꯁꯤꯗ ꯇꯥꯔꯛꯄꯁꯨ ꯌꯥꯎꯋꯦꯕ꯫ ꯁꯤꯗ ꯇꯥꯔꯛꯄꯁꯦ ꯁꯤꯗꯁꯨ ꯁꯤꯗ ꯈꯤꯇꯪꯈꯛ ꯀꯥꯔꯝꯃꯒ ꯁꯨꯃꯥꯏꯅ ꯑꯃꯨꯛ ꯍꯜꯂꯒ ꯇꯥꯔꯛꯄꯁꯨ ꯌꯥꯎꯋꯦꯕ ꯀꯣ꯫ ꯁꯤ ꯃꯌꯥꯝꯁꯦ ꯑꯩꯈꯣꯏ ꯌꯦꯡꯒꯗꯕꯅꯤ꯫ ꯑꯗꯣ ꯁꯤꯗꯒꯤ ꯃꯊꯛꯇ ꯀꯥꯈꯠꯂꯒ ꯇꯥꯔꯛꯄꯁꯤꯗꯤ ꯀꯣ, ꯁꯤꯗ ꯃꯊꯛꯇ ꯀꯥꯔꯒ ꯈꯤꯇꯪ ꯀꯥꯔꯒ ꯇꯥꯔꯛꯏꯁꯤꯗꯤ, ꯁꯤꯁꯤꯗꯤ ꯁ꯭ꯇꯣꯞ ꯂꯣꯁ ꯍꯟ ꯇꯧꯕ ꯍꯥꯏꯅ ꯂꯩꯀꯣ꯫ ꯁ꯭ꯇꯣꯞ ꯂꯣꯁ ꯍꯟ ꯇꯧꯕ ꯍꯥꯏꯅ ꯂꯩ꯫ ꯁ꯭ꯇꯣꯞ ꯂꯣꯁ ꯍꯟ ꯇꯧꯕꯅꯤ꯫ ꯁꯤꯗ ꯁ꯭ꯇꯣꯞ ꯂꯣꯁ ꯍꯟ ꯇꯧꯔꯒ ꯄꯨꯂꯞ ꯄꯨꯊꯈꯤꯕꯅꯦꯕ꯫ ꯁꯤꯗ ꯁꯥꯟꯅꯔꯤꯕ ꯔꯣꯜꯁꯦ ꯀꯅꯥꯅꯅꯣ? ꯕꯤꯒ ꯏꯟꯚꯦꯁꯇꯔꯁꯤꯡꯁꯤꯅꯅꯦꯕ꯫ ꯕꯤꯒ ꯏꯟꯚꯦꯁꯇꯔꯁꯤꯡꯁꯤꯅ, ꯕꯤꯒ ꯏꯟꯚꯦꯁꯇꯔ ꯍꯥꯏꯔꯒꯗꯤ ꯑꯩꯈꯣꯏꯒꯤ ꯁꯦ, ꯑꯩꯈꯣꯏꯒꯤ ꯐꯥꯏꯅꯥꯟꯁꯤꯌꯦꯜ ꯏꯟꯁꯇꯤꯇ꯭ꯌꯨꯠ ꯂꯩꯔꯤꯀꯣ ꯃꯌꯥꯝ ꯑꯃ, ꯃꯣꯏꯁꯤꯁꯨ ꯕꯤꯒ ꯏꯟꯚꯦꯁꯇꯔꯅꯤ꯫ FII, DII ꯍꯥꯏꯅ ꯂꯩꯔꯤ꯫ ꯏꯟꯗꯤꯕꯤꯖꯨꯋꯦꯜ ꯏꯟꯚꯦꯁꯇꯔꯗꯁꯨ ꯌꯥꯝꯅ ꯕꯤꯒ ꯏꯟꯚꯦꯁꯇꯔ ꯌꯥꯎꯔꯤ꯫ ꯑꯦꯛꯖꯥꯝꯄꯜ ꯑꯣꯏꯅ ꯔꯥꯀꯦꯁ ꯖꯨꯟꯖꯨꯟꯋꯥꯂꯥꯒꯨꯝꯕꯀꯣ꯫ ꯑꯗꯨꯗꯤ ꯑꯩꯈꯣꯏ ꯑꯇꯩ ꯀꯔꯤ ꯀꯔꯤ ꯂꯩꯕ ꯌꯦꯡꯁꯤꯀꯣ꯫ ꯉꯁꯥꯏ ꯑꯩꯈꯣꯏꯅ ꯐꯥꯔꯁꯇ ꯄꯦꯅꯦꯟ ꯍꯥꯏꯅ ꯌꯦꯡꯉꯝꯕꯗꯣ, ꯑꯍꯥꯟꯕꯒꯤ ꯑꯩꯈꯣꯏ ꯐ꯭ꯂꯦꯛꯇꯒꯤ ꯑꯗꯨꯝ ꯂꯥꯛꯑꯁꯤ꯫ ꯐ꯭ꯂꯦꯛ ꯀꯣ, ꯐ꯭ꯂꯦꯛꯁꯤꯗ ꯑꯩꯈꯣꯏꯅ ꯕꯤꯌꯥꯔꯤꯁ ꯀꯟꯇꯤꯅ꯭ꯌꯨꯁꯟ ꯐ꯭ꯂꯦꯛ ꯑꯩꯈꯣꯏ ꯈꯪꯉꯦ ꯀꯣ꯫ ꯀꯣ꯫ ꯁꯦꯝ ꯆꯞ ꯃꯥꯟꯅꯕꯗ ꯕꯨꯂꯤꯁ ꯀꯟꯇꯤꯅ꯭ꯌꯨꯁꯟ꯫ ꯕꯨꯂꯤꯁ ꯀꯟꯇꯤꯅ꯭ꯌꯨꯁꯟꯗꯁꯨ ꯃꯥꯔꯀꯦꯠꯁꯦ ꯃꯊꯛꯂꯣꯝꯗ ꯀꯥꯈꯠꯂꯛꯄꯅꯤ ꯀꯣ꯫ ꯃꯥꯔꯀꯦꯠꯁꯦ ꯉꯁꯥꯏ ꯕꯤꯌꯥꯔꯤꯁ ꯀꯟꯇꯤꯅ꯭ꯌꯨꯁꯟꯗꯅ ꯃꯈꯥꯗ ꯀꯨꯝꯃꯒ ꯐ꯭ꯂꯦꯛꯁꯦ ꯐꯣꯝ ꯇꯧꯔꯒ ꯑꯗꯨꯒ ꯀꯩꯅꯣꯁꯦ ꯇꯧꯕꯅꯦꯕ ꯀꯣ꯫ ꯕꯨꯂꯤꯁ ꯀꯟꯇꯤꯅ꯭ꯌꯨꯁꯟꯗꯅ ꯑꯃꯨꯛ ꯉꯁꯥꯏꯒꯤ ꯐ꯭ꯂꯦꯛꯁꯦ ꯐꯣꯝ ꯇꯧꯗꯣꯏꯅꯤ꯫ ꯀꯔꯝꯕ ꯃꯑꯣꯡꯗ ꯃꯥ ꯐꯣꯝ ꯇꯧꯗꯣꯏꯅꯣ? ꯃꯥꯔꯀꯦꯠꯁꯦ ꯃꯊꯛꯂꯣꯝꯗ ꯀꯣ, ꯃꯊꯛꯂꯣꯝꯗ ꯀꯥꯈꯠꯂꯛꯄ ꯌꯥꯏꯀꯣ꯫ ꯃꯥꯔꯀꯦꯠꯁꯦ ꯃꯊꯛꯂꯣꯝꯗ ꯀꯥꯈꯠꯂꯛꯑꯝꯃꯒ ꯁꯤꯗ ꯀꯨꯝꯊꯔꯛꯄ ꯀꯣ, ꯁꯨꯃꯥꯏꯅ ꯀꯣ꯫ ꯑꯗꯨꯝ ꯈꯔ ꯆꯠꯂꯝꯕ ꯌꯥꯏ, ꯆꯠꯂꯝꯗꯕꯗ ꯁꯤꯗ ꯁꯨꯝ ꯊꯨꯒꯥꯏꯔꯒ ꯆꯠꯈꯤꯕꯁꯨ ꯌꯥꯏ ꯀꯣ꯫ ꯄꯨꯜꯕꯦꯛ ꯃꯆꯥ ꯑꯃ ꯂꯧꯔꯝꯕ ꯌꯥꯏ, ꯂꯧꯔꯝꯗꯅ ꯀꯥꯈꯤꯕꯁꯨ ꯌꯥꯏ꯫ ꯍꯥꯏꯗꯤ ꯁꯤꯗ ꯂꯥꯛꯏꯕ ꯄꯦꯇꯔꯟꯁꯦ ꯁꯤꯁꯤꯅꯦꯕ ꯑꯩꯈꯣꯏꯅ ꯕꯨꯂꯤꯁꯀꯤ ꯀꯟꯇꯤꯅ꯭ꯌꯨꯁꯟ ꯇꯧꯕ ꯐ꯭ꯂꯦꯛ ꯍꯥꯏꯅ ꯆꯤꯡꯉꯛꯇꯣꯏꯁꯦ ꯀꯣ꯫ ꯁꯤꯒꯤ ꯕꯨꯂꯤꯁ ꯀꯟꯇꯤꯅ꯭ꯌꯨꯁꯟ ꯐ꯭ꯂꯦꯛꯅꯤ ꯃꯥꯅ ꯂꯥꯛꯏꯁꯦ꯫ ꯁꯤꯗꯗꯤ ꯑꯩꯈꯣꯏꯅ ꯉꯁꯥꯏꯒꯤꯗꯨꯒꯤ ꯄꯨꯔꯥ ꯑꯣꯄꯣꯖꯤꯠꯅꯤ꯫ ꯍꯥꯏꯁꯦ ꯍꯥꯌꯔ ꯂꯣ, ꯍꯥꯌꯔ ꯂꯣ ꯍꯥꯏꯅ ꯂꯥꯛꯇꯣꯏꯅꯦꯕ꯫ ꯂꯣꯁꯤꯅ ꯑꯃꯨꯛꯀ ꯑꯃꯨꯛ ꯂꯣꯋꯔ ꯂꯣ, ꯂꯣꯋꯔ ꯂꯣ ꯍꯥꯏꯅ ꯀꯨꯝꯃꯛꯇꯣꯏꯅꯦꯕ꯫ ꯑꯗꯨꯒ ꯁꯤꯒꯤ ꯄꯦꯇꯔꯟꯁꯤꯗ ꯑꯩꯈꯣꯏꯅ ꯌꯦꯡꯗꯣꯏꯁꯤꯅ ꯑꯞ ꯇ꯭ꯔꯦꯟꯒꯤ, ꯃꯥꯔꯀꯦꯠꯁꯦ ꯑꯞ ꯇ꯭ꯔꯦꯟꯒꯤ ꯄꯦꯇꯔꯟꯅꯦꯕ ꯌꯦꯡꯗꯣꯏꯁꯦ꯫ ꯌꯥꯏꯀꯣ ꯃꯌꯥꯝ? ꯃꯥꯔꯀꯦꯠꯁꯦ ꯑꯞ ꯇ꯭ꯔꯦꯟꯒꯤ ꯄꯦꯇꯔꯟꯅꯤ ꯑꯩꯈꯣꯏꯅ ꯌꯦꯡꯗꯣꯏꯁꯦ꯫ ꯗꯥꯎꯟ ꯇ꯭ꯔꯦꯟꯗ ꯃꯥꯁꯦ ꯉꯁꯥꯏ ꯑꯩꯈꯣꯏꯅ ꯎꯈꯤꯕ ꯑꯗꯨꯃꯥꯏꯅ ꯈꯤꯇꯪꯈꯛ ꯁꯨꯃꯥꯏꯅꯒ ꯁ꯭ꯇꯣꯞ ꯂꯣꯁ ꯍꯟ ꯇꯧꯕ ꯂꯥꯛꯑꯝꯕ ꯌꯥꯏ ꯀꯣ꯫ ꯑꯗꯣ ꯑꯩꯈꯣꯏꯅ ꯁ꯭ꯇꯣꯞ ꯂꯣꯁ ꯍꯟꯁꯤꯗꯒꯤ ꯁꯦꯞ ꯇꯧꯍꯧꯒꯦ ꯍꯥꯏꯔꯒꯗꯤ ꯑꯩꯒꯤ ꯃꯥꯏꯟꯗ ꯊꯝꯃꯤꯕ ꯑꯩꯒꯤ ꯀꯟꯁꯦꯞꯇꯣ, ꯑꯩꯒꯤ ꯁꯥꯏꯀꯣꯗꯣ ꯁꯨꯡꯍꯣꯡ ꯍꯣꯡꯗꯕ꯫ ꯍꯣꯡꯗꯕ ꯃꯤꯟꯁ ꯍꯥꯏꯔꯤꯕꯁꯤꯗ ꯂꯥꯛꯏꯕ ꯇ꯭ꯔꯦꯟꯁꯦ, ꯃꯥꯅ ꯁꯦꯝꯃꯛꯏꯕ ꯆꯥꯔꯠ ꯄꯦꯇꯔꯟꯁꯦ ꯑꯩꯈꯣꯏꯒꯤ ꯕꯨꯂꯤꯁꯇ ꯀꯟꯇꯤꯅ꯭ꯌꯨꯁꯟ ꯇꯧꯒꯗꯕ, ꯕꯨꯂꯤꯁ ꯀꯟꯇꯤꯅ꯭ꯌꯨꯁꯟ ꯐ꯭ꯂꯦꯛꯀꯤ ꯆꯥꯔꯠ ꯄꯦꯇꯔꯟꯅꯤ ꯍꯥꯏꯕꯁꯦ ꯁꯤ ꯑꯩꯈꯣꯏ ꯃꯥꯏꯟꯗ ꯑꯗꯨꯝ ꯊꯝꯕꯤꯕ꯫ ꯃꯈꯥꯔꯣꯝꯗ ꯀꯨꯝꯊꯈꯤꯁꯅꯨ, ꯀꯩꯁꯨ ꯀꯥꯏꯗꯦ, ꯆꯪꯗ꯭ꯔ ꯂꯣꯏꯔꯦ꯫ ꯑꯩꯅ ꯑꯦꯟꯇ꯭ꯔꯤ ꯇꯧꯗ꯭ꯔꯒꯗꯤ ꯑꯩ ꯁꯦꯞꯅꯤ꯫ ꯑꯗꯨꯕꯨ ꯀꯅꯥꯒꯨꯝꯕ ꯈꯔꯅ ꯑꯩꯅ ꯉꯁꯥꯏꯅ ꯍꯥꯏꯗ꯭ꯔꯣ, ꯁꯤꯗ ꯑꯦꯟꯇ꯭ꯔꯤ ꯇꯧꯔꯝꯃꯗꯤ ꯄꯩꯁꯥ ꯐꯪꯗꯣꯏꯕꯅꯦ ꯍꯥꯏꯔꯒꯁꯨ ꯍꯣꯏ ꯍꯥꯏꯔꯒ ꯇꯨꯃꯤꯟꯅ ꯇꯥꯊꯣꯛ ꯂꯩꯊꯣꯛꯄ꯫ ꯁꯤ ꯐꯣꯝꯁꯦ ꯂꯥꯛꯑꯒꯗꯤ ꯑꯩꯈꯣꯏꯁꯦ ꯃꯊꯛꯂꯣꯝꯗ ꯀꯥꯔꯛꯄ ꯌꯥꯏ ꯍꯥꯏꯕꯗꯨꯅꯦꯕ ꯂꯩꯗꯣꯏꯁꯦ꯫ ꯑꯗꯨ ꯃꯊꯛꯂꯣꯝꯗ ꯀꯥꯔꯛꯄ ꯌꯥꯏ ꯍꯥꯏꯅ ꯂꯩꯗꯧꯕꯁꯤꯗ ꯉꯁꯥꯏꯒꯤ ꯑꯩꯅ ꯃꯈꯥꯔꯣꯝꯗ ꯃꯥꯔꯀꯦꯠꯅ ꯈꯤꯇꯪ ꯗꯝꯞ ꯇꯧꯕꯗ ꯆꯪꯉꯨꯔꯒꯗꯤ ꯑꯩ ꯂꯣꯁ ꯑꯣꯏꯕ ꯃꯔꯛꯇ ꯌꯥꯎꯒꯅꯦꯕ꯫ ꯌꯥꯅꯤꯀꯣ ꯃꯌꯥꯝ? ꯑꯗꯨꯅ ꯍꯥꯏꯔꯤꯕ ꯑꯩꯈꯣꯏ ꯆꯥꯔꯠ ꯄꯦꯇꯔꯟꯁꯤꯅ ꯐ꯭ꯂꯦꯛꯇ ꯀꯟꯇꯤꯅ꯭ꯌꯨꯌꯦꯁꯟ ꯇꯧꯕ ꯀꯣ, ꯍꯥꯏꯗꯤ ꯕꯨꯂꯤꯁꯇ ꯀꯟꯇꯤꯅ꯭ꯌꯨꯌꯦꯁꯟ ꯇꯧꯕ ꯑꯗꯨꯒꯨꯝꯕ ꯃꯈꯜꯒꯤ ꯐ꯭ꯂꯦꯛꯅꯦꯕ ꯀꯣ꯫ ꯃꯥꯔꯀꯦꯠꯁꯦ ꯍꯥꯏꯒꯠꯂꯛꯑꯦ ꯀꯣ, ꯑꯃꯨꯛ ꯍꯥꯏꯊꯔꯝꯃꯦ, ꯈꯤꯇꯪ ꯍꯥꯏꯒꯠꯂꯦ, ꯈꯤꯇꯪ ꯑꯃꯨꯛ ꯍꯥꯏꯊꯔꯦ, ꯈꯤꯇꯪ ꯍꯥꯏꯒꯠꯂꯦ, ꯑꯗꯨꯒ ꯊꯨꯒꯥꯏꯔ ꯀꯥꯈꯤꯕꯀꯣ꯫ ꯁꯤꯒꯤ ꯃꯅꯨꯡꯗ ꯆꯠꯂꯤꯕ ꯀꯩꯅꯣꯁꯦ, ꯁꯤꯗꯤ ꯌꯥꯝ ꯀꯨꯏꯅ, ꯏꯃꯥ, ꯅꯪꯒꯤꯗꯣ ꯀꯌꯥꯝ ꯋꯥꯠꯂꯤꯕ? ꯁꯤꯒꯤ ꯀꯩꯅꯣꯁꯤꯗ ꯆꯠꯂꯤꯕ ꯐ꯭ꯂꯦꯛꯁꯦ, ꯁꯤꯗꯤ, ꯍꯥꯏꯗꯤ, ꯁꯤ ꯌꯥꯝ ꯁꯥꯡꯅ ꯁꯨꯝ ꯆꯠꯂꯒ ꯂꯩꯒꯅꯤ ꯍꯥꯏꯕ ꯂꯩꯇꯦ ꯀꯣ, ꯑꯅꯤ ꯑꯍꯨꯝꯗ ꯊꯨꯒꯥꯏꯔ ꯀꯥꯈꯤꯅꯤ ꯍꯥꯏꯕ ꯂꯩꯇꯦꯀꯣ꯫ ꯁꯥꯡꯅ ꯂꯥꯛꯄ ꯌꯥꯏ, ꯇꯦꯟꯅ ꯂꯥꯛꯄ ꯌꯥꯏ ꯀꯣ꯫ ꯑꯗꯣ ꯅꯦꯛꯁꯇ ꯑꯩꯈꯣꯏ ꯑꯃꯃꯨꯛ ꯂꯧꯁꯤ ꯀꯣ, ꯍꯦꯗ ꯑꯦꯟ ꯁꯣꯜꯖꯔ ꯍꯥꯏꯕ꯫ ꯍꯦꯗ ꯑꯦꯟ ꯁꯣꯜꯖꯔꯁꯤꯁꯨ ꯑꯩꯈꯣꯏ ꯂꯩꯀꯣ꯫ ꯍꯦꯗ ꯑꯦꯟ ꯁꯣꯜꯖꯔꯁꯤꯗ ꯔꯤꯚꯔꯁꯟ ꯍꯥꯏꯕ ꯑꯃ ꯂꯩꯔꯦ, ꯑꯗꯨꯒ ꯍꯦꯗ ꯑꯦꯟ ꯁꯣꯜꯖꯔ ꯀꯣ꯫ ꯔꯤꯚꯔꯁꯟꯁꯤꯗ ꯕꯤꯌꯥꯔꯤꯁ ꯂꯣꯝꯗ ꯆꯠꯈꯤꯕ, ꯑꯗꯨꯒ ꯁꯤꯅ ꯕꯨꯂꯤꯁ ꯂꯣꯝ ꯆꯠꯈꯤꯕ ꯀꯣ꯫ ꯍꯦꯗ ꯁꯣꯜꯖꯔꯗ ꯂꯥꯛꯏꯕ ꯃꯥꯔꯀꯦꯠꯀꯤ ꯄꯦꯇꯔꯟꯁꯦ ꯑꯩꯈꯣꯏꯅ ꯍꯧꯖꯤꯛ ꯍꯧꯖꯤꯛ ꯁꯤꯗ ꯎꯔꯤꯕ ꯄꯦꯇꯔꯟꯁꯤꯅꯤ ꯀꯣ꯫ ꯁꯤꯗ ꯎꯔꯤꯕ ꯄꯦꯇꯔꯟꯁꯦ ꯑꯩꯈꯣꯏ ꯁꯤꯗ ꯗ꯭ꯔꯣꯌꯤꯡ ꯃꯆꯥ ꯑꯃ ꯇꯧꯃꯤꯟꯅꯁꯤꯀꯣ꯫ ꯍꯦꯗ ꯁꯣꯜꯖꯔꯁꯤꯁꯨ ꯌꯥꯝꯅ, ꯍꯥꯏꯗꯤ, ꯀꯃꯟ ꯑꯣꯏꯕ, ꯃꯌꯥꯝꯅ ꯐꯖꯅ ꯁꯤꯖꯤꯟꯅꯕ ꯀꯣ, ꯑꯗꯨꯒꯨꯝꯕ ꯃꯈꯜꯒꯤ ꯆꯥꯔꯠ ꯄꯦꯇꯔꯟꯅꯤ꯫ ꯍꯥꯏꯔꯤꯕ ꯆꯥꯔꯠ ꯄꯦꯇꯔꯟꯁꯤ ꯂꯥꯛꯑꯒꯗꯤ ꯑꯩꯈꯣꯏ ꯃꯁꯤ ꯑꯌꯥꯝꯕ ꯃꯇꯝꯗ ꯊꯥꯗꯣꯛꯑꯣꯏꯗꯕꯅꯤ ꯀꯣ, ꯁꯦꯟꯅꯔꯒ ꯂꯩꯒꯗꯧꯕꯅꯤ꯫ ꯍꯦꯗ ꯁꯣꯜꯖꯔꯁꯦ ꯑꯣꯏꯔꯛꯄ ꯌꯥꯏ ꯍꯥꯏꯁꯤꯁꯨ ꯑꯩꯈꯣꯏ ꯌꯦꯡꯗꯣꯏꯅꯦꯕ ꯀꯣ꯫ ꯁꯨꯃꯥꯏꯅ ꯁꯤꯃ ꯏꯟꯚꯔꯇꯦꯠꯅꯦ, ꯍꯥꯏꯗꯤ ꯏꯟꯚꯔꯇꯦꯠ ꯍꯦꯗ ꯑꯦꯟ ꯁꯣꯜꯖꯔ ꯍꯥꯏꯁꯤꯅꯀꯣ꯫ ꯑꯗꯨꯒ ꯑꯇꯣꯞꯄ ꯍꯦꯗ ꯑꯦꯟ ꯁꯣꯜꯖꯔꯅ ꯁꯤꯗꯒꯤ ꯃꯥꯔꯀꯦꯠꯁꯦ ꯃꯊꯛꯇ ꯀꯥꯔꯨꯕ ꯀꯣ, ꯃꯈꯥꯗ ꯑꯃꯨꯛ ꯀꯨꯝꯃꯛꯄ, ꯈꯔ ꯋꯥꯡꯅ ꯑꯃꯨꯛ ꯀꯥꯔꯨꯕ, ꯑꯃꯨꯛ ꯀꯨꯝꯃꯛꯄ, ꯑꯗꯨꯒꯤ ꯃꯇꯨꯡꯗ ꯈꯔ ꯑꯃꯨꯛ ꯀꯥꯔꯒ ꯁꯤꯗ ꯍꯥꯏꯊꯔꯛꯄ꯫ ꯌꯥꯏꯀꯣ? ꯁꯤ ꯑꯩꯈꯣꯏꯅ ꯍꯦꯗ ꯁꯣꯜꯖꯔ ꯍꯥꯏ꯫ ꯁꯣꯝ ꯅꯥꯀꯟꯒꯤꯁꯦ ꯑꯩ 1 ꯏꯒꯦ ꯀꯣ꯫ ꯁꯤꯅ ꯑꯩꯈꯣꯏꯅ ꯂꯦꯐ ꯁꯣꯜꯖꯔ ꯍꯥꯏꯅ ꯈꯪꯅꯩ꯫ ꯁꯤꯒꯤ ꯃꯌꯥꯏꯁꯤꯅ ꯍꯦꯗ ꯍꯥꯏꯅ ꯈꯪꯅꯔꯦ꯫ ꯑꯗꯨꯒ ꯁꯤꯒꯤ ꯅꯝꯕꯔ 3ꯁꯤꯅ ꯑꯩꯈꯣꯏꯅ ꯔꯥꯏꯠ ꯁꯣꯜꯖꯔ ꯍꯥꯏꯅ ꯈꯪꯅꯩ꯫ ꯆꯞ ꯃꯥꯟꯅꯩ ꯁꯤꯗꯁꯨ ꯀꯣ, 1, 2, 3 ꯀꯣ꯫ ꯁꯤꯗ ꯑꯩꯈꯣꯏꯅ ꯑꯦꯟꯇ꯭ꯔꯤ ꯌꯦꯡꯗꯣꯏꯁꯦ ꯀꯗꯥꯏꯗꯅꯣ ꯍꯥꯏꯔꯒꯗꯤ, ꯁꯤꯒꯤ ꯐꯣꯝꯁꯦ ꯂꯥꯛꯑꯒꯗꯤ ꯍꯥꯏꯔꯤꯕ ꯁꯤꯒꯤ ꯃꯥꯒꯤ ꯀꯩꯅꯣꯁꯦ ꯑꯩꯈꯣꯏꯅ ꯅꯦꯛ ꯂꯥꯏꯟ ꯍꯥꯏꯅ ꯂꯧꯏ꯫ ꯁꯤꯗꯒꯤ ꯕ꯭ꯔꯦꯛ ꯑꯥꯎꯠ ꯄꯤꯔꯀꯥꯟꯗ ꯑꯩꯈꯣꯏ ꯁꯤꯗ ꯑꯦꯟꯇ꯭ꯔꯤꯁꯤ ꯂꯧꯗꯣꯏꯅꯦꯕ꯫ ꯁꯣꯝꯗꯅ ꯀꯗꯥꯏꯗ ꯂꯧꯗꯣꯏꯅꯣ? ꯍꯥꯏꯔꯤꯕꯁꯤꯒꯤ ꯂꯥꯏꯟꯁꯦ ꯁꯤꯗ ꯌꯦꯡꯕꯤꯌꯨ꯫ ꯁꯨꯃꯥꯏꯅ ꯃꯥꯏ ꯁꯞꯄꯣꯔꯠ ꯑꯃ ꯂꯩꯔꯤ ꯅꯠꯇ꯭ꯔꯥ? ꯁꯤꯗꯅ ꯔꯦꯖꯤꯁꯇꯦꯟꯁ ꯑꯃ ꯂꯩꯔꯤ ꯀꯣ꯫ ꯕꯨꯂꯤꯁꯇ ꯀꯟꯇꯤꯅ꯭ꯌꯨꯑꯦꯁꯟ ꯇꯧꯒꯗꯧꯕꯁꯤꯅ ꯑꯩꯈꯣꯏꯅ ꯃꯥꯒꯤ ꯀꯩꯅꯣꯁꯦ, ꯑꯩꯈꯣꯏ ꯔꯦꯖꯤꯁꯇꯦꯟꯁꯁꯦ ꯊꯨꯒꯥꯏꯔꯛꯄ ꯉꯥꯏꯒꯅꯤ꯫ ꯕꯦꯔꯤꯁꯇ ꯀꯟꯇꯤꯅ꯭ꯌꯨꯑꯦꯁꯟ ꯇꯧꯒꯗꯕꯁꯤꯅ ꯃꯥꯒꯤ ꯁꯞꯄꯣꯔꯠꯁꯦ ꯊꯨꯒꯥꯏꯕ ꯉꯥꯏꯒꯅꯤ ꯀꯣ꯫ ꯁꯤꯒꯤ ꯐꯣꯝꯁꯦ ꯇꯥꯔꯛꯄꯁꯦ ꯑꯩꯈꯣꯏ ꯀꯃꯥꯏꯅ ꯈꯪꯗꯣꯏꯅꯣ ꯍꯥꯏꯔꯒꯗꯤ, ꯍꯥꯏꯔꯤꯕ ꯃꯥꯔꯀꯦꯠꯁꯦ ꯉꯁꯥꯏꯒꯤ ꯁꯄꯣꯁ ꯁꯤꯗ ꯁ꯭ꯋꯥꯏꯐꯥꯎꯁꯦ ꯂꯥꯛꯑꯝꯃꯦ ꯈꯜꯂꯁꯤ, 1, 2, 3 ꯁꯤ ꯂꯥꯛꯑꯦ꯫ ꯑꯩꯈꯣꯏ ꯍꯥꯏꯐꯦꯠ ꯎꯕꯗꯤ ꯐꯪꯉꯦ, ꯑꯃꯨꯛꯀ ꯇꯥꯔꯛꯑꯦ ꯈꯜꯂꯁꯤ꯫ ꯇꯥꯔꯛꯄꯗ ꯑꯩꯈꯣꯏꯅ ꯌꯦꯡꯗꯣꯏꯁꯦ ꯃꯁꯤ ꯀꯌꯥꯝ ꯁꯥꯡꯅ ꯇꯥꯔꯛꯀꯦ ꯍꯥꯏꯕꯁꯤꯅꯤꯀꯣ꯫ ꯁꯤ ꯑꯃꯨꯛ ꯍꯥꯏꯒꯠꯂꯛꯄꯁꯤꯗ ꯑꯩꯈꯣꯏ ꯉꯥꯏꯔꯒ ꯍꯥꯏꯔꯤꯕꯁꯤꯒꯤ ꯑꯩꯅ ꯊꯝꯃꯤꯕ ꯅꯦꯛ ꯂꯥꯏꯟꯁꯦ ꯁꯤꯗꯒꯤ ꯊꯨꯒꯥꯏꯔꯒ ꯃꯊꯛꯇ ꯀꯥꯔꯛꯄ, ꯕ꯭ꯔꯦꯛ ꯑꯥꯎꯠ ꯄꯤꯔꯒ ꯃꯊꯛꯇ ꯀꯥꯔꯛꯄꯁꯤꯅꯦ ꯑꯩꯈꯣꯏꯅ ꯉꯥꯏꯗꯣꯏꯁꯦ꯫ ꯐꯣꯜꯁ ꯕ꯭ꯔꯦꯛ ꯑꯥꯎꯠꯇꯒꯤ ꯑꯩꯈꯣꯏ ꯀꯟꯒꯦ ꯍꯥꯏꯔꯒꯗꯤ ꯃꯃꯥꯡꯗꯁꯨ ꯑꯩꯈꯣꯏ ꯅꯩꯅꯈ꯭ꯔꯦꯀꯣ꯫ ꯐꯣꯜꯁ ꯕ꯭ꯔꯦꯛ ꯑꯥꯎꯠꯇꯗꯤ ꯑꯩꯈꯣꯏ ꯑꯦꯟꯇ꯭ꯔꯤ ꯂꯧꯔꯨꯗꯕ ꯍꯦꯟꯅ ꯐꯩꯀꯣ꯫ ꯑꯗꯣ ꯁꯤꯗꯁꯨ ꯑꯃꯨꯛ ꯃꯥꯁꯤ ꯀꯥꯈꯠꯂꯛꯑꯦ ꯈꯜꯂꯁꯤ꯫ ꯁꯤꯗ ꯁꯤꯒꯤ ꯐꯣꯝ ꯁꯤꯐꯥꯎ ꯂꯥꯛꯄ ꯃꯇꯝꯗ ꯑꯩꯈꯣꯏ ꯃꯁꯤ ꯍꯦꯗ ꯁꯣꯜꯗꯔ ꯂꯥꯛꯄ ꯌꯥꯏ ꯍꯥꯏꯁꯦ ꯈꯪꯕ ꯌꯥꯏ꯫ ꯉꯥꯏꯔꯒ, ꯑꯩꯅ ꯍꯥꯏꯁꯦ ꯍꯦꯗ ꯁꯣꯜꯗꯔ ꯂꯥꯛꯇꯣꯔꯦ, ꯁꯤꯗ ꯑꯦꯟꯇ꯭ꯔꯤ ꯂꯧ ꯍꯥꯏꯕ ꯅꯠꯇꯦꯀꯣ꯫ ꯉꯥꯏꯔꯒ, ꯉꯥꯏꯔꯒ, ꯁꯨꯝ ꯉꯥꯏꯔꯒ ꯂꯩꯔꯀꯥꯟꯗ ꯁꯤꯒꯤ ꯂꯩꯔꯤꯕ ꯃꯥꯒꯤ ꯅꯦꯛ ꯂꯥꯏꯟꯁꯦ ꯑꯩꯈꯣꯏ ꯗ꯭ꯔꯣ ꯇꯧꯔꯒ ꯊꯝꯕꯤꯌꯨ꯫ ꯁꯤꯗꯒꯤ ꯊꯨꯒꯥꯏꯔꯒ ꯀꯨꯝꯃꯛꯄ ꯃꯇꯝꯗ, ꯕ꯭ꯔꯦꯛ ꯑꯥꯎꯠ ꯄꯤꯔꯛꯄ ꯃꯇꯝꯗ ꯗꯥꯎꯟ ꯇ꯭ꯔꯦꯟꯗ ꯑꯩꯈꯣꯏ ꯑꯦꯟꯇ꯭ꯔꯤ ꯂꯧꯕꯒꯤ ꯌꯦꯡꯕ ꯌꯥꯅꯤ ꯀꯣ꯫ ꯁ꯭ꯋꯥꯏꯗ ꯑꯩꯈꯣꯏ ꯕ꯭ꯔꯦꯛ ꯑꯥꯎꯠ ꯂꯥꯛꯑꯅꯤ꯫ ꯕ꯭ꯔꯦꯛ ꯑꯥꯎꯠ ꯂꯥꯛꯏꯕꯗꯨꯒꯤ ꯃꯇꯨꯡ ꯏꯟꯅ ꯑꯩꯈꯣꯏ ꯀꯗꯥꯏꯗ ꯑꯦꯟꯇ꯭ꯔꯤ ꯂꯧꯕ ꯌꯥꯕꯅꯣ, ꯔꯥꯏꯠ ꯑꯦꯟꯇ꯭ꯔꯤ ꯄꯣꯏꯟꯠꯗꯣ ꯑꯩꯈꯣꯏ ꯊꯤꯕꯤꯔꯅꯤ, ꯑꯗꯨꯒ ꯑꯩꯈꯣꯏ ꯑꯦꯟꯇ꯭ꯔꯤ ꯂꯧꯕ ꯌꯥꯒꯅꯦꯕꯀꯣ꯫ ꯁꯤꯒꯤ ꯑꯅꯤꯃꯛꯁꯤ ꯁꯤꯗ ꯂꯩꯔꯦ꯫ ꯑꯩꯈꯣꯏ ꯍꯦꯗ ꯁꯣꯜꯗꯔ ꯀꯣ, ꯏꯟꯚꯔꯇꯦꯠ ꯍꯦꯗ ꯁꯣꯜꯗꯔꯅꯤ ꯁꯤꯅ, ꯑꯗꯨꯒ ꯁꯤꯅ ꯑꯩꯈꯣꯏꯒꯤ ꯍꯦꯗ ꯁꯣꯜꯗꯔ ꯀꯣ, ꯍꯥꯏꯗꯤ ꯕꯤꯌꯥꯔꯤꯁ ꯃꯥꯔꯀꯦꯠꯇ ꯀꯟꯇꯤꯅ꯭ꯌꯨꯁꯟ ꯇꯧꯕ ꯍꯦꯗ ꯁꯣꯜꯗꯔ, ꯑꯗꯨꯒ ꯁꯤꯅ ꯕꯨꯂꯤꯁ ꯃꯥꯔꯀꯦꯠꯇ꯫ ꯌꯥꯏꯀꯣ? ꯑꯗꯣ ꯑꯩꯈꯣꯏꯅ ꯂꯩꯔꯤꯕ ꯃꯥꯔꯀꯦꯠꯁꯤꯗ, ꯍꯧꯖꯤꯛ ꯍꯧꯖꯤꯛ ꯂꯩꯔꯤꯕ ꯑꯩꯈꯣꯏꯒꯤ ꯁꯤꯒꯤ ꯀꯩꯅꯣꯁꯤꯗꯀꯣ, ꯍꯦꯗ ꯁꯣꯜꯗꯔꯒꯤ ꯐꯣꯝꯁꯦ ꯗ꯭ꯔꯣ ꯇꯧꯒꯦ ꯍꯥꯏꯔꯒꯗꯤ ꯀꯔꯝꯕ ꯇꯨꯜ ꯁꯤꯖꯤꯟꯅꯒꯗꯒꯦ ꯍꯥꯏꯕ? ꯍꯦꯛꯇ ꯑꯩꯈꯣꯏꯅ ꯑꯃ ꯍꯦꯛꯇ ꯁꯤꯖꯤꯟꯅꯕ ꯌꯥꯕ꯭ꯔꯕ? ꯑꯃ ꯍꯦꯛꯇ ꯁꯤꯖꯤꯟꯅꯔꯁꯨ ꯌꯥꯏ, ꯀꯩꯁꯨ ꯀꯥꯏꯗꯦ, ꯑꯩ ꯑꯄꯥꯝꯕꯅꯤꯀꯣ꯫ ꯑꯗꯨꯕꯨ ꯑꯩꯈꯣꯏꯅ ꯑꯃ ꯍꯦꯛꯇ ꯁꯤꯖꯤꯟꯅꯕꯒꯤ ꯃꯍꯨꯠꯇ ꯃꯁꯥꯒꯤ ꯇꯨꯜꯁꯨ ꯂꯩꯖꯕ꯭ꯔꯥ? ꯃꯁꯥꯒꯤ ꯇꯨꯜꯁꯨ ꯂꯩꯖꯩ ꯀꯣ꯫ ꯁꯦ ꯀꯩꯅꯣꯅꯦ, ꯑꯩ ꯅꯤꯐꯇꯤ 50ꯗ ꯂꯥꯛꯀꯦ ꯃꯌꯥꯝ꯫ ꯅꯤꯐꯇꯤ 50꯫ ꯅꯤꯐꯇꯤ 50ꯒꯤ ꯑꯩꯅ ꯈꯪꯕꯗ ꯍꯦꯠ ꯁꯣꯜꯗꯔ ꯐꯖꯅ ꯇꯥꯈꯤꯕꯁꯦ ꯗꯦ ꯇꯥꯏꯝ ꯐ꯭ꯔꯦꯝꯁꯦ, ꯗꯦꯂꯤ ꯇꯥꯏꯝ ꯐ꯭ꯔꯦꯝꯗꯀꯣ꯫ ꯁꯣꯝꯗ ꯆꯥꯔꯠ ꯈꯔ ꯊꯣꯛꯂꯛꯇꯣꯏꯅꯤꯀꯣ꯫ ꯗꯦꯂꯤ ꯇꯥꯏꯝ ꯐ꯭ꯔꯦꯝꯁꯤ ꯌꯦꯡꯉꯁꯤ꯫ ꯁꯤꯒꯤ ꯂꯩꯔꯤꯕ ꯗꯦꯂꯤ ꯇꯥꯏꯝ ꯐ꯭ꯔꯦꯝꯁꯤꯗ ꯅꯨꯡꯉꯥꯏꯇ꯭ꯔꯒꯅ ꯁꯤꯗ ꯂꯥꯛꯑꯣ꯫ ꯅꯤꯐꯇꯤ 50꯫ ꯁꯤꯅ ꯖꯦꯔꯣꯗꯥꯒꯤ ꯃꯅꯨꯡꯗ ꯌꯥꯎꯕ ꯇ꯭ꯔꯦꯗꯤꯡ ꯚ꯭ꯌꯨꯗꯨꯅꯤ ꯃꯌꯥꯝ ꯀꯣ꯫ ꯁꯤꯗ ꯑꯩꯈꯣꯏꯅ ꯁꯦ ꯁꯄꯣꯁ ꯁ꯭ꯋꯥꯏꯗ ꯌꯦꯡꯁꯤꯕ, ꯁ꯭ꯋꯥꯏꯗꯀꯣ꯫ ꯑꯩꯈꯣꯏꯅ ꯁꯤꯗ ꯉꯁꯥꯏꯒꯤ ꯆꯥꯎꯔꯥꯛꯄ ꯑꯃ ꯍꯥꯟꯅ ꯌꯦꯛꯀꯦ꯫ ꯁꯤꯐꯥꯎ ꯀꯥꯔꯝꯃꯦ, ꯁꯤꯗꯕꯨ ꯂꯥꯛꯑꯦ, ꯁꯤꯐꯥꯎ ꯀꯥꯈꯠꯂꯦ, ꯁꯤꯐꯥꯎ ꯂꯥꯛꯑꯦ, ꯁꯤꯐꯥꯎ ꯀꯥꯈꯠꯂꯦ, ꯁꯤꯐꯥꯎ ꯂꯥꯛꯑꯦ꯫ ꯔꯦꯗ ꯀꯂꯔ ꯎꯏꯀꯣ ꯃꯌꯥꯝ? ꯍꯥꯏꯗꯤ ꯁꯤꯗ ꯀꯥꯈꯠꯂꯝꯃꯦ, ꯁꯤꯐꯥꯎ ꯀꯥꯔꯝꯃꯦ, ꯂꯦꯐ ꯁꯣꯜꯗꯔ ꯁꯦꯝꯃꯝꯃꯦ, ꯑꯃꯨꯛ ꯀꯥꯈꯠꯂꯨꯔꯦ, ꯑꯃꯨꯛ ꯇꯥꯔꯛꯑꯦ, ꯍꯦꯠ ꯁꯦꯝꯃꯝꯃꯦ, ꯑꯃꯨꯛ ꯀꯥꯈꯠꯂꯨꯔꯦ, ꯑꯃꯨꯛ ꯇꯥꯔꯛꯑꯦ꯫ ꯁꯤ ꯇꯥꯔꯛꯄ ꯃꯇꯝꯁꯤꯗ ꯑꯩꯈꯣꯏꯅ ꯌꯦꯡꯗꯣꯏꯁꯤ ꯃꯥꯒꯤ ꯅꯦꯛ ꯂꯥꯏꯟꯁꯦ ꯁꯤꯅꯦ ꯂꯧꯗꯣꯏꯅꯦꯕ꯫ ꯍꯥꯏꯔꯤꯕꯁꯤꯒꯤ ꯂꯥꯏꯟꯁꯤꯗꯒꯤ ꯊꯨꯒꯥꯏꯔꯒ ꯀꯨꯝꯃꯛꯄ ꯃꯇꯝꯗ ꯑꯩꯈꯣꯏ ꯗꯥꯎꯟ ꯇ꯭ꯔꯦꯟꯗ ꯑꯦꯟꯇ꯭ꯔꯤ ꯂꯧꯕ ꯌꯦꯡꯗꯣꯏꯅꯦꯕ ꯃꯥꯔꯀꯦꯠꯁꯦ꯫ ꯌꯥꯏꯀꯣ? ꯑꯗꯨꯅ ꯁꯤꯒꯤ ꯗꯥꯎꯟ ꯇ꯭ꯔꯦꯟꯗ ꯑꯩꯈꯣꯏꯅ ꯑꯦꯟꯇ꯭ꯔꯤ ꯂꯧꯕꯒꯤ ꯌꯦꯡꯉꯛꯄ ꯃꯇꯝꯁꯦ, ꯁꯤꯗ ꯑꯩꯈꯣꯏ ꯐꯖꯅ ꯑꯩꯈꯣꯏꯒꯤ ꯔꯥꯏꯠ ꯑꯦꯟꯇ꯭ꯔꯤ ꯄꯣꯏꯟꯠꯁꯦ ꯐꯖꯅ ꯊꯤꯔꯒ ꯂꯧꯒꯅꯤ ꯀꯣ꯫ ꯍꯦꯛꯇ ꯃꯁꯤ ꯍꯦꯠ ꯁꯣꯜꯗꯔ ꯇꯥꯗꯣꯔꯦ ꯍꯥꯏꯅ ꯁ꯭ꯋꯥꯏꯗ ꯍꯦꯛꯇ ꯆꯪꯁꯤꯟꯕꯤꯕ ꯅꯠꯇꯕ, ꯐꯖꯅ ꯕ꯭ꯔꯦꯛ ꯑꯥꯎꯠ ꯄꯤꯍꯜꯂꯒ ꯑꯦꯟꯇ꯭ꯔꯤ ꯂꯧꯕꯤꯕ ꯀꯣ꯫ ꯑꯗꯨꯒ ꯁꯤꯗ ꯗ꯭ꯔꯣꯌꯤꯡ ꯇꯧꯔꯤꯁꯦ, ꯁꯤꯅ ꯍꯦꯛꯇ ꯌꯥꯔꯕ꯭ꯔꯥ ꯍꯥꯏꯔꯒꯗꯤ ꯑꯩꯈꯣꯏꯒꯤ ꯗ꯭ꯔꯣꯌꯤꯡ ꯇꯧꯅꯅꯕ ꯇꯨꯜ ꯂꯩꯀꯣ꯫ ꯍꯥꯏꯔꯤꯕ ꯇꯨꯜꯁꯦ ꯑꯩꯈꯣꯏ ꯁꯤꯖꯤꯟꯅꯔꯒ ꯗ꯭ꯔꯣꯌꯤꯡ ꯇꯧꯕ ꯌꯥꯏ ꯀꯣ꯫ ꯁꯦ ꯑꯦꯛꯖꯥꯝꯄꯜ ꯑꯣꯏꯅ ꯍꯦꯠ ꯁꯣꯜꯗꯔꯒꯤꯁꯦ ꯁꯤꯗ ꯌꯥꯎꯗ꯭ꯔꯦꯀꯣ, ꯁꯤꯗ ꯑꯃꯨꯛ ꯌꯦꯡꯁꯤ꯫ ꯁꯤꯗ ꯂꯩꯁꯤ ꯎꯏꯀꯣ ꯃꯌꯥꯝ, head and shoulder, head and shoulder ꯂꯩ, ꯁꯤꯗꯁꯨ ꯂꯩ, ꯁꯤꯗꯁꯨ ꯑꯩꯈꯣꯏ ꯁꯤꯗ ꯆꯪꯁꯤꯟꯕꯤꯌꯨ꯫ ꯁꯤꯗ ꯂꯩꯔꯦ ꯍꯦꯠ ꯁꯣꯜꯗꯔ ꯀꯣ꯫ ꯁꯤꯒꯤ ꯍꯦꯗ ꯁꯣꯜꯗꯔꯁꯦ ꯑꯩꯈꯣꯏ ꯂꯧꯔꯒ ꯁꯤꯗ ꯑꯃ ꯗ꯭ꯔꯣ ꯇꯧꯔꯦ ꯈꯜꯂꯁꯤ, ꯁꯨꯃꯥꯏꯅ ꯑꯃꯨꯛ ꯆꯠꯄꯤꯔꯝꯃꯦ ꯈꯜꯂꯣ, ꯁꯤ ꯑꯃꯨꯛ ꯀꯥꯔꯨꯔꯦ ꯈꯜꯂꯁꯤ, ꯁꯤꯐꯥꯎ ꯂꯥꯛꯑꯦ ꯈꯜꯂꯁꯤ ꯀꯣ꯫ ꯃꯊꯪꯗ ꯁꯤꯐꯥꯎ ꯑꯃꯨꯛ ꯀꯥꯔꯨꯔꯦ, ꯃꯊꯪꯗ ꯁꯤꯐꯥꯎ ꯂꯥꯛꯑꯦ꯫ ꯎꯏꯀꯣ ꯃꯌꯥꯝ? ꯁꯤꯅꯦꯕ ꯑꯩꯈꯣꯏ ꯇꯨꯜ ꯁꯤꯖꯤꯟꯅꯔꯒꯅ ꯗ꯭ꯔꯣꯌꯤꯡꯗ ꯐꯖꯕ ꯍꯦꯜꯂꯛꯏꯁꯦ꯫ ꯁꯤ ꯐꯣꯝꯁꯦ ꯇꯥꯔꯦ, ꯍꯦꯗ ꯁꯣꯜꯗꯔ꯫ ꯑꯗꯨꯗꯤ ꯁꯤꯗꯒꯤ ꯕ꯭ꯔꯦꯛꯑꯥꯎꯠ ꯄꯤꯔꯛꯄꯁꯤꯅꯦ ꯑꯩꯈꯣꯏꯅ ꯉꯥꯏꯗꯣꯏꯁꯦ ꯀꯣ꯫ ꯁꯤꯗꯒꯤ ꯕ꯭ꯔꯦꯛꯑꯥꯎꯠ ꯄꯤꯕ ꯉꯥꯏꯔꯦ꯫ ꯁꯤꯗꯒꯤ ꯕ꯭ꯔꯦꯛꯑꯥꯎꯠ ꯄꯤꯔꯀꯥꯟꯗ ꯑꯩꯈꯣꯏ ꯑꯦꯟꯇ꯭ꯔꯤ ꯂꯧꯈꯤꯕ ꯌꯥꯔꯦ ꯀꯣ꯫ ꯁꯨꯃꯥꯏꯅ꯫ ꯑꯗꯨ ꯖꯁ ꯀꯅꯥꯒꯨꯝꯕ ꯈꯔꯅ ꯑꯩꯈꯣꯏꯒꯤ ꯁꯨꯃꯥꯏꯅ ꯁꯨꯝ ꯑꯩꯈꯣꯏꯒꯤ ꯂꯩꯔꯤꯕ ꯀꯩꯅꯣꯁꯦ ꯁꯤꯖꯤꯟꯅꯔꯒ ꯁꯨꯝ ꯗ꯭ꯔꯣ ꯇꯧꯔꯁꯨ ꯌꯥꯏꯀꯣ꯫ ꯁꯤꯗ ꯁꯨꯝ ꯁꯨꯃꯥꯏꯅ ꯁꯨꯝ ꯗ꯭ꯔꯣ ꯇꯧꯔꯁꯨ ꯌꯥꯏ ꯀꯣ꯫ ꯑꯗꯨꯒ ꯑꯩꯒꯤ ꯅꯦꯛ ꯂꯥꯏꯟ ꯀꯗꯥꯏꯗꯅꯣꯒ ꯍꯥꯏꯔꯒ ꯅꯦꯛ ꯂꯥꯏꯟꯗ ꯁꯨꯃꯥꯏꯅ ꯀꯣ ꯆꯤꯡꯕꯤꯔꯝꯃꯒ ꯁꯤꯗ ꯕ꯭ꯔꯦꯛꯑꯥꯎꯠ ꯄꯤꯔꯀꯥꯟꯗ ꯑꯦꯟꯇ꯭ꯔꯤ ꯂꯧꯕ ꯀꯥꯏꯅ꯫ ꯁꯤꯁꯨ ꯌꯥꯏ꯫ ꯍꯥꯏꯗꯤ ꯑꯩꯅ ꯑꯦꯅꯤ ꯑꯦꯔꯣ ꯈꯔ ꯁꯤꯖꯤꯟꯅꯔꯒ ꯍꯦꯗ ꯁꯣꯜꯗꯔ ꯗ꯭ꯔꯣ ꯇꯧꯕ ꯌꯥꯏ, ꯑꯩꯒꯤ ꯑꯄꯥꯝꯕꯅꯤ꯫ ꯑꯗꯨꯕꯨ ꯑꯩꯈꯣꯏꯅ ꯇ꯭ꯔꯦꯗꯤꯡ ꯚ꯭ꯌꯨꯗ ꯆꯪꯉꯀꯥꯟꯗ ꯃꯁꯥꯒꯤ ꯇꯨꯜ ꯌꯥꯎꯖꯔꯤꯕ ꯍꯦꯗ ꯑꯦꯟ ꯁꯣꯜꯗꯔ ꯗ꯭ꯔꯣ ꯇꯧꯅꯅꯕ ꯇꯨꯜ ꯁꯤ ꯁꯤꯖꯤꯟꯅꯕꯤꯌꯨ꯫ ꯁꯤꯅ ꯍꯦꯟꯅ ꯑꯩꯈꯣꯏꯗ ꯅꯨꯡꯉꯥꯏꯕ ꯍꯦꯟꯕꯅꯤꯀꯣ꯫ ꯇ꯭ꯔꯦꯗꯤꯡ ꯚ꯭ꯌꯨꯗ ꯁꯤꯖꯤꯟꯅꯕ ꯌꯥꯏ꯫ ꯇ꯭ꯔꯦꯗꯤꯡ ꯚ꯭ꯌꯨꯁꯦ ꯗꯥꯏꯔꯦꯛ ꯋꯦꯕꯁꯥꯏꯠꯇ ꯆꯪꯕꯤꯌꯨ, ꯅꯠꯇ꯭ꯔꯒꯅ ꯑꯩꯈꯣꯏꯒꯤ ꯖꯦꯔꯣꯗꯥꯗ ꯌꯥꯎꯔꯤꯕ ꯇ꯭ꯔꯦꯗꯤꯡ ꯚ꯭ꯌꯨꯁꯦ ꯁꯤ ꯁꯤꯖꯤꯟꯅꯔꯁꯨ ꯌꯥꯏ꯫ ꯃꯌꯥꯝ, ꯑꯩ ꯁꯥꯎꯟꯁꯤꯕꯨ ꯐꯖꯅ ꯂꯥꯛꯄꯤꯔꯤꯕ꯭ꯔꯥ, ꯀꯃꯥꯏꯅ ꯇꯧꯒꯦ? ꯑꯣꯀꯦ꯫ ꯑꯗꯣ ꯅꯦꯛꯁꯇ ꯑꯩꯈꯣꯏ ꯉꯁꯥꯏꯒꯤ ꯁꯤ ꯑꯩ ꯈꯪꯉꯦꯅ ꯂꯧꯔꯒꯦ ꯃꯌꯥꯝꯗꯀꯣ꯫ ꯍꯦꯗ ꯁꯣꯜꯗꯔꯁꯦ ꯈꯪꯉꯦꯅ ꯂꯧꯔꯁꯤ꯫ ꯃꯔꯛꯁꯤꯗ ꯑꯩꯅ ꯃꯌꯥꯝꯗ ꯍꯥꯏꯖꯅꯤꯡꯕ ꯑꯃꯅ, ꯗꯦꯠ 25ꯇꯒꯤ ꯍꯦꯖꯤꯡꯒꯤ ꯅ꯭ꯌꯨ ꯕꯦꯆ ꯀꯣ, ꯑꯅꯧꯕ ꯀ꯭ꯂꯥꯁ ꯑꯃ ꯍꯧꯔꯅꯤꯀꯣ, ꯅꯨꯃꯤꯗꯥꯡꯗ ꯍꯧꯒꯗꯧꯕꯅꯤ꯫ ꯀꯅꯥꯒꯨꯝꯕ ꯖꯣꯏꯟ ꯇꯧꯅꯤꯡꯕꯁꯤꯡꯅ ꯑꯗꯨꯝ ꯖꯣꯏꯟ ꯇꯧꯕꯤꯔꯛꯑꯣ ꯀꯣ꯫ ꯍꯦꯖꯤꯡꯒꯤ ꯀ꯭ꯂꯥꯁꯁꯤꯗꯤ ꯀꯩꯅꯣꯗꯤ ꯐ꯭ꯔꯤꯗꯤ ꯑꯣꯏꯗꯔꯦꯀꯣ ꯃꯌꯥꯝ, ꯄꯦꯗ ꯁꯥꯔꯚꯤꯁꯅꯦ ꯀꯣ꯫ ꯄꯦꯗ ꯁꯥꯔꯚꯤꯁꯅꯦ꯫ ꯍꯥꯏꯔꯤꯕ ꯁꯤꯒꯤ ꯀ꯭ꯂꯥꯁꯁꯤꯗ ꯑꯩꯈꯣꯏꯅ ꯅꯩꯅꯔꯤꯁꯦ, ꯑꯩꯈꯣꯏꯒꯤ ꯏꯁꯇ꯭ꯔꯦꯇꯦꯖꯤ ꯃꯌꯥꯝ ꯑꯃ ꯑꯩꯈꯣꯏꯒ ꯅꯩꯅꯔꯤꯀꯣ꯫ ꯍꯟꯗꯛꯇꯤ ꯁꯨꯇꯤ ꯈꯔ ꯂꯩꯈꯔꯦ, ꯀ꯭ꯔꯤꯁꯅ ꯖꯔꯃꯅꯦ ꯀꯩꯅꯦ ꯄꯨꯂꯞ ꯇꯧꯔꯒ, ꯁꯦꯇꯔꯗꯦ ꯁꯟꯗꯦ ꯂꯣꯏꯅ ꯂꯧꯁꯤꯜꯂꯒ꯫ ꯑꯗꯣ ꯉꯁꯤꯗꯒꯤ ꯑꯃꯨꯛ ꯐꯖꯅ ꯁ꯭ꯇꯥꯔꯠ ꯇꯧꯔꯅꯤ, ꯉꯁꯤ ꯃꯟꯗꯦꯅꯤꯀꯣ꯫ ꯑꯗꯣ ꯅꯦꯛꯁꯇ ꯑꯩꯈꯣꯏ ꯑꯦꯁꯦꯟꯗꯤꯡ ꯇ꯭ꯔꯥꯏꯡꯒꯜ, ꯗꯤꯁꯦꯟꯗꯤꯡ ꯇ꯭ꯔꯥꯏꯡꯒꯜ ꯍꯥꯏꯕ ꯑꯃꯁꯨ ꯂꯩꯔꯤ꯫ ꯑꯦꯁꯦꯟꯗꯤꯡ ꯇ꯭ꯔꯥꯏꯡꯒꯜ, ꯗꯤꯁꯦꯟꯗꯤꯡ ꯇ꯭ꯔꯥꯏꯡꯒꯜ꯫ ꯍꯥꯏꯔꯤꯕ ꯑꯦꯁꯦꯟꯗꯤꯡ ꯇ꯭ꯔꯥꯏꯡꯒꯜ, ꯗꯤꯁꯦꯟꯗꯤꯡ ꯇ꯭ꯔꯥꯏꯡꯒꯜꯁꯤꯗ ꯌꯦꯡꯁꯤꯕ꯫ ꯑꯦꯁꯦꯟꯗꯤꯡ ꯇ꯭ꯔꯥꯏꯡꯒꯜꯁꯤꯅ ꯀꯩꯗꯧꯔꯤꯅꯣ? ꯃꯥꯔꯀꯦꯠꯁꯤ ꯀꯥꯔꯛꯄꯒꯤ ꯃꯇꯨꯡ ꯏꯟꯅ ꯃꯥꯁꯦ ꯑꯗꯨꯝ ꯀꯟꯇꯤꯅ꯭ꯌꯨꯁꯟꯁꯦ ꯕꯨꯂꯤꯁꯇ ꯑꯗꯨꯝ ꯆꯠꯈꯤꯕ ꯑꯦꯁꯦꯟꯗꯤꯡ ꯇ꯭ꯔꯥꯏꯡꯒꯜꯁꯦ ꯀꯣ꯫ ꯑꯦꯁꯦꯟꯗꯤꯡ ꯇ꯭ꯔꯥꯏꯡꯒꯜꯁꯦ ꯑꯩꯈꯣꯏ ꯁꯤꯗ ꯗ꯭ꯔꯣ ꯃꯆꯥ ꯑꯃꯈꯛ ꯇꯧꯊꯣꯛꯑꯁꯤ, ꯌꯦꯡꯊꯣꯛꯁꯤ ꯀꯃꯥꯏꯅ ꯇꯧꯔꯒ ꯆꯠꯄꯅꯣ ꯍꯥꯏꯅꯀꯣ꯫ ꯃꯥꯒꯤ ꯀꯩꯅꯣꯁꯦ ꯑꯩꯈꯣꯏꯅ ꯑꯦꯁꯦꯟꯗꯤꯡ ꯇ꯭ꯔꯥꯏꯡꯒꯜꯗ ꯂꯥꯛꯇꯣꯏꯁꯦ ꯑꯩꯈꯣꯏꯅ ꯉꯁꯥꯏꯒꯤ ꯃꯥꯔꯀꯦꯠꯀꯤ ꯃꯥꯒꯤ ꯀꯩꯅꯣꯁꯦ, ꯁꯞꯄꯣꯔꯠ ꯑꯣꯏꯔꯤꯕ ꯖꯒꯥꯁꯦ ꯁꯤꯁꯦ, ꯁꯤꯗꯅꯦꯕ ꯑꯦꯁꯦꯟꯗꯤꯡ ꯌꯦꯡꯗꯣꯏꯁꯦꯀꯣ꯫ ꯑꯗꯨꯒ ꯗꯤꯁꯦꯟꯗꯤꯡ ꯇ꯭ꯔꯥꯏꯡꯒꯜꯅ ꯃꯥꯔꯀꯦꯠꯀꯤ ꯀꯩꯅꯣꯁꯤꯗ, ꯑꯩꯈꯣꯏꯒꯤ ꯁꯤꯗ ꯑꯩ ꯍꯥꯏꯖꯔꯒꯦꯀꯣ ꯐꯖꯅ꯫ ꯃꯥꯔꯀꯦꯠꯁꯤꯗ ꯀꯥꯈꯠꯂꯛꯑꯦ ꯀꯣ, ꯃꯈꯥꯗ ꯑꯃꯨꯛ ꯍꯥꯏꯊꯔꯦ, ꯂꯣ ꯑꯃ ꯐꯣꯝ ꯇꯧꯔꯝꯃꯦ, ꯃꯊꯛꯇ ꯑꯃꯨꯛ ꯀꯥꯈꯠꯂꯦ, ꯉꯁꯥꯏꯒꯤ ꯍꯥꯏꯗꯣ ꯑꯗꯨ ꯊꯨꯒꯥꯏꯕ ꯉꯝꯗꯅ ꯑꯃꯨꯛ ꯇꯥꯔꯛꯄ, ꯂꯣ ꯑꯃꯃꯨꯛ ꯐꯣꯝ ꯇꯧꯕ꯫ ꯍꯥꯏꯔꯤꯕ ꯐꯣꯝ ꯇꯧꯔꯤꯕ ꯂꯣꯁꯦ ꯃꯃꯥꯡꯒꯤ ꯂꯣꯁꯤꯗꯒꯤ ꯂꯣꯋꯔ ꯍꯥꯏ ꯑꯣꯏꯕ꯫ ꯑꯃꯨꯛ ꯀꯥꯈꯠꯂꯦ, ꯉꯁꯥꯏꯒꯤ ꯁꯤꯒꯤ ꯔꯦꯖꯤꯁꯇꯦꯟꯁꯁꯦ ꯑꯃꯨꯛ ꯊꯨꯒꯥꯏꯕ ꯉꯝꯗꯅ ꯑꯃꯨꯛ ꯇꯥꯔꯛꯄ ꯌꯥꯏ, ꯊꯨꯒꯥꯏꯔꯒ ꯀꯥꯈꯤꯕ ꯌꯥꯏ꯫ ꯇꯥꯔꯦ ꯈꯜꯂꯁꯤ, ꯇꯥꯔꯒꯁꯨ ꯃꯃꯥꯡꯒꯤ ꯂꯣꯁꯦ ꯁꯤ ꯊꯨꯒꯥꯏꯕ ꯉꯝꯗꯕ, ꯑꯗꯨꯏ ꯃꯊꯛꯇ ꯄꯤꯔꯒ ꯁꯨꯝ, ꯍꯥꯏꯗꯤ ꯑꯦꯁꯦꯟꯗꯤꯡ ꯂꯥꯛꯏꯁꯦ ꯁꯤꯒꯤ ꯃꯈꯥꯁꯤꯅꯦꯕ꯫ ꯁꯞꯄꯣꯔꯠ ꯑꯣꯏꯔꯤꯕ 24 ꯑꯦꯟ 6 ꯁꯤꯗ ꯃꯥꯒꯤ ꯑꯩꯈꯣꯏꯒꯤ ꯑꯦꯁꯦꯟꯗꯤꯡ ꯑꯣꯏꯔꯛꯀꯗꯧꯕꯅꯦꯕ ꯀꯣ꯫ ꯑꯗꯨꯒ ꯃꯊꯛꯀꯤ ꯑꯩꯈꯣꯏꯒꯤ ꯂꯩꯔꯤꯕ ꯔꯦꯖꯤꯁꯇꯦꯟꯁꯁꯦ, ꯔꯦꯖꯤꯁꯇꯦꯟꯁꯇꯤ ꯆꯞ ꯃꯥꯟꯅꯅ ꯑꯩꯈꯣꯏꯒꯤ ꯂꯥꯏꯟ ꯑꯃꯗꯀꯣ ꯂꯩꯕ꯫ ꯍꯥꯏꯕꯗꯤ ꯃꯤꯟꯁ ꯃꯥꯔꯀꯦꯠꯁꯦ ꯁꯤꯗ ꯀꯥꯈꯠꯂꯛꯑꯦ ꯈꯜꯂꯁꯤ, ꯁꯨꯃꯥꯏꯅ ꯀꯣ ꯀꯥꯔꯛꯑꯦ꯫ ꯑꯗꯨꯒ ꯁꯤꯗ ꯃꯥꯁꯦ ꯁꯨꯃꯥꯏꯅ ꯇꯥꯔꯛꯑꯦꯕ, ꯇꯥꯔꯛꯑꯦ꯫ ꯁꯤꯒꯤ ꯃꯥꯒꯤ ꯇꯥꯔꯛꯈ꯭ꯔꯤꯕ ꯁꯤꯒꯤ ꯂꯥꯏꯟꯁꯦ, ꯁꯤꯗꯤ ꯑꯗꯨꯝ ꯏꯁꯇ꯭ꯔꯦꯠꯇ ꯂꯩꯗꯣꯏꯅꯦꯕ꯫ ꯍꯣꯔꯦꯟ ꯑꯩꯈꯣꯏꯅ ꯌꯦꯡꯗꯣꯏꯁꯤꯁꯨ ꯁꯤ ꯊꯨꯒꯥꯏꯔꯒ ꯆꯠꯇꯣꯏꯅꯤ꯫ ꯊꯨꯒꯥꯏꯔꯒ ꯃꯊꯛꯇ ꯀꯥꯈꯠꯄ ꯌꯦꯡꯗꯣꯏꯅꯤ꯫ ꯀꯔꯝꯕ ꯃꯇꯝꯗ ꯁꯤꯒꯤ ꯂꯦꯚꯦꯜꯁꯤꯅ ꯑꯗꯨꯝ ꯉꯥꯛꯑꯒ ꯂꯩꯔꯒ ꯃꯈꯥꯗ ꯁꯤꯒꯤ ꯂꯣꯁꯦ ꯁꯤꯗꯒꯤ ꯀꯥꯈꯠꯂꯒ ꯁꯤꯗ ꯑꯃꯨꯛ ꯊꯦꯡꯉꯨꯕ ꯀꯣ, ꯑꯃꯨꯛ ꯀꯨꯝꯊꯔꯛꯄ, ꯁꯤꯒꯤ ꯂꯣꯁꯤꯗꯤ ꯊꯨꯒꯥꯏꯕ ꯉꯝꯗꯕꯗ ꯃꯥꯁꯦ ꯃꯇꯦꯛ ꯑꯃꯨꯛ ꯀꯨꯝꯊꯔꯝꯃꯒ ꯑꯗꯨꯒ ꯑꯃꯨꯛ ꯀꯥꯈꯠꯄ, ꯁꯤꯗ ꯑꯃꯨꯛ ꯊꯦꯡꯉꯨꯕ ꯀꯣ, ꯑꯃꯨꯛꯁꯨ ꯀꯨꯝꯊꯔꯛꯄ ꯀꯣ, ꯀꯨꯝꯊꯔꯛꯄꯁꯤꯁꯨ ꯁꯤꯒꯤ ꯂꯣꯁꯦ ꯊꯨꯒꯥꯏꯕ ꯉꯝꯗꯗꯅ ꯑꯃꯨꯛꯁꯨ ꯀꯥꯈꯠꯂꯛꯄ ꯀꯣ꯫ ꯁꯤꯗ ꯂꯥꯛꯏꯕ ꯂꯥꯏꯟꯁꯦ ꯁꯤꯁꯤꯅꯦꯕ ꯑꯩꯈꯣꯏꯅ ꯑꯦꯁꯦꯟꯗꯤꯡ ꯍꯥꯏꯔꯤꯁꯦ ꯀꯣ꯫ ꯍꯥꯏꯗꯤ ꯃꯥꯒꯤ ꯂꯣꯁꯤ ꯌꯦꯡꯕꯤꯌꯨꯀꯣ꯫ ꯐꯥꯔꯁꯀꯤ ꯂꯣꯁꯤꯗꯒꯤ ꯃꯊꯪꯒꯤ ꯂꯣꯁꯦ ꯂꯣꯋꯔ ꯍꯥꯏ ꯑꯣꯏꯈꯔꯦ, ꯈꯔ ꯍꯥꯏ ꯑꯣꯏꯈꯔꯦꯕ ꯀꯣ꯫ ꯁꯤꯁꯨ ꯑꯃꯨꯛ ꯈꯔ ꯑꯃꯨꯛ ꯍꯥꯏ ꯑꯣꯏꯈꯔꯦꯕ ꯃꯉꯣꯟꯗ꯫ ꯂꯣꯋꯔ ꯍꯥꯏ, ꯂꯣꯋꯔ ꯍꯥꯏ ꯍꯥꯏꯅ ꯀꯥꯈꯠꯂꯛꯄ ꯁꯨꯃꯥꯏꯅ꯫ ꯁꯤꯒꯤ ꯀꯥꯔꯛꯏꯕ ꯁꯤꯒꯤ ꯐꯣꯝꯁꯦ, ꯁꯤꯁꯤꯅꯦꯕ ꯑꯩꯈꯣꯏꯅ ꯑꯦꯁꯦꯟꯗꯤꯡ ꯍꯥꯏꯔꯛꯏꯁꯦ꯫ ꯑꯗꯣ ꯁꯤꯒꯤ ascending triangle, ascending symmetrical triangle, ascending triangle ꯑꯃ ꯐꯣꯝ ꯇꯧꯔꯛꯑꯦꯅ ꯁꯤꯗ ꯂꯧꯔꯁꯦꯕ꯫ ꯁꯤꯗ ꯐꯣꯝ ꯇꯧꯔꯛꯏꯕ ꯑꯦꯁꯦꯟꯗꯤꯡ ꯇ꯭ꯔꯥꯏꯡꯒꯜꯁꯦ, ꯁꯤ ꯂꯥꯛꯄ ꯃꯇꯝꯗ ꯉꯁꯥꯏꯈꯩ ꯁꯤꯒꯤ ꯃꯥꯒꯤ ꯁꯤꯗ ꯔꯦꯖꯤꯁꯇꯦꯟꯁ ꯑꯣꯏꯅ ꯂꯩꯔꯤꯕ ꯂꯥꯏꯟꯁꯦ, ꯁꯤꯗꯤ ꯆꯦꯟꯖ ꯇꯧꯗꯦꯕ ꯀꯣ꯫ ꯂꯦꯚꯦꯜ ꯑꯃꯗ ꯑꯗꯨꯝ ꯀꯩꯅꯣꯗ ꯂꯩꯖꯔꯤꯕ ꯁꯤꯗ ꯆꯦꯟꯖ ꯇꯧꯗꯦꯕ ꯃꯥꯗꯤꯀꯣ꯫ ꯑꯗꯨꯕꯨ ꯁꯤꯒꯤ ꯃꯈꯥꯗ ꯂꯥꯛꯏꯕ ꯀꯩꯅꯣꯁꯤꯗꯤ ꯉꯁꯥꯏ ꯐꯥꯔꯁꯇ ꯁꯤꯅ ꯍꯥꯏꯊꯔꯛꯄ ꯃꯇꯝꯗ ꯕꯌꯥꯔ ꯃꯌꯥꯝꯁꯦ ꯀꯗꯥꯏ ꯊꯦꯡꯅꯔꯝꯃꯤ? ꯃꯁꯤꯗ ꯊꯦꯡꯅꯔꯝꯃꯦꯕ, ꯄꯨꯈꯠꯈ꯭ꯔꯦꯕ ꯕꯌꯥꯔꯁꯤꯡꯅ꯫ ꯁꯦꯂꯔ ꯑꯃꯨꯛ ꯏꯟꯊꯔꯦ, ꯕꯌꯥꯔꯗꯨ ꯁꯤꯗ ꯂꯩꯔꯝꯕ ꯕꯌꯥꯔꯗꯣ ꯈꯔ ꯑꯃꯨꯛ ꯋꯥꯡꯈꯠꯂꯒ ꯑꯃꯨꯛ ꯂꯥꯛꯑꯦ꯫ ꯁꯤꯗ ꯑꯃꯨꯛ ꯏꯟꯈꯠꯂꯨꯔꯦ, ꯑꯃꯨꯛ ꯊꯥꯗꯔꯦ ꯁꯦꯂꯔꯅ꯫ ꯉꯁꯥꯏ ꯕꯌꯥꯔ ꯁ꯭ꯋꯥꯏꯗ ꯂꯩꯔꯝꯕꯁꯦ ꯁꯤꯗ ꯑꯃꯨꯛ ꯂꯩꯁꯤꯜꯂꯛꯄꯅꯦꯕ ꯀꯣ꯫ ꯑꯗꯣ ꯍꯥꯏꯗꯤ ꯕꯌꯥꯔꯒꯤ ꯃꯥꯒꯤ ꯏꯁꯇ꯭ꯔꯦꯡꯁꯦ ꯁꯨꯝ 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 ꯍꯦꯟꯒꯠꯂꯛꯄ ꯍꯥꯏꯇꯥꯔꯦ꯫ ꯁꯨꯝ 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 ꯍꯦꯟꯒꯠꯂꯛꯄꯅꯤꯅ ꯁꯤꯒꯤ ꯂꯩꯔꯤꯕ ꯆꯥꯔꯠ ꯄꯦꯇꯔꯟꯁꯤꯒꯤ ꯃꯅꯨꯡꯁꯤꯗ ꯀꯗꯥꯏꯗꯅꯣ ꯃꯐꯝ ꯑꯃꯗꯗꯤ ꯃꯥꯁꯦ ꯑꯥꯎꯠ ꯑꯣꯏꯔꯨꯔꯅꯦꯕ ꯀꯣ, ꯕ꯭ꯔꯦꯛ ꯑꯥꯎꯠ꯫ ꯕ꯭ꯔꯦꯛ ꯑꯥꯎꯠ ꯑꯣꯏꯕ ꯃꯇꯝꯗ ꯄꯨꯜ ꯕꯦꯛ ꯇꯧꯔꯝꯕ ꯌꯥꯏ, ꯇꯧꯔꯝꯗꯕꯁꯨ ꯌꯥꯏ ꯀꯣ꯫ ꯑꯗꯣ ꯄꯨꯜ ꯕꯦꯛ ꯇꯧꯔꯛꯑꯒꯗꯤ ꯑꯩꯈꯣꯏꯅ ꯄꯨꯜ ꯕꯦꯛ ꯇꯧꯔꯕ ꯃꯇꯨꯡꯗ ꯑꯦꯟꯇ꯭ꯔꯤ ꯂꯧꯕꯤꯕꯅꯤ ꯍꯦꯟꯅ ꯐꯩꯀꯣ꯫ ꯁꯤꯅ ꯑꯩꯈꯣꯏ ꯑꯦꯁꯦꯟꯗꯤꯡ ꯇ꯭ꯔꯥꯏꯡꯒꯜ ꯀꯣ, ꯕꯨꯂꯤꯁ ꯀꯟꯇꯤꯅ꯭ꯌꯨꯑꯦꯁꯟ꯫ ꯑꯦꯁꯦꯟꯗꯤꯡ ꯇ꯭ꯔꯥꯏꯡꯒꯜ ꯍꯥꯏꯔꯒꯅ ꯕꯨꯂꯤꯁ ꯀꯟꯇꯤꯅ꯭ꯌꯨꯑꯦꯁꯟ ꯑꯣꯏꯗꯣꯏꯅꯤ꯫ ꯑꯇꯣꯞꯄ ꯑꯃꯅ ꯑꯩꯈꯣꯏ ꯗꯤꯁꯦꯟꯗꯤꯡ ꯇ꯭ꯔꯥꯏꯡꯒꯜ ꯍꯥꯏꯕ ꯑꯃꯁꯨ ꯂꯩꯔꯤꯀꯣ, ꯌꯦꯡꯁꯤ꯫ ꯗꯤꯁꯦꯟꯗꯤꯡ ꯇ꯭ꯔꯥꯏꯡꯒꯜ ꯍꯥꯏꯔꯒꯅ ꯕꯤꯌꯥꯔꯤꯁ ꯀꯟꯇꯤꯅ꯭ꯌꯨꯑꯦꯁꯟ ꯑꯣꯏꯒꯗꯧꯕ꯫ ꯁꯤꯗꯅ ꯃꯥꯔꯀꯦꯠꯁꯦ ꯗꯥꯎꯟꯗ ꯂꯥꯛꯇꯣꯏꯅꯤ, ꯃꯥꯒꯤ ꯂꯣ ꯑꯃꯗꯒꯤ ꯃꯥ ꯃꯊꯛꯇ ꯍꯥꯏꯒꯠꯂꯛꯑꯦ, ꯑꯃꯨꯛ ꯀꯨꯝꯊꯔꯛꯑꯦ, ꯉꯁꯥꯏꯒꯤ ꯁꯦꯝ ꯂꯣꯁꯤꯗ ꯑꯃꯨꯛ ꯉꯥꯛꯇꯣꯏꯅꯤ ꯀꯣ꯫ ꯍꯥꯏꯗꯤ ꯂꯣꯁꯤꯅ ꯔꯦꯖꯤꯁꯇꯦꯟꯁ ꯁꯞꯄꯣꯔꯠ ꯑꯣꯏꯅ ꯉꯥꯛꯑꯛꯄꯅꯦꯕ꯫ ꯁꯤꯒꯤ ꯁꯞꯄꯣꯔꯠꯁꯦ ꯊꯨꯒꯥꯏꯅꯕ ꯍꯣꯠꯅꯔꯛꯇꯣꯏꯅꯦꯕ꯫ ꯀꯅꯥꯅ? ꯁꯦꯂꯔꯁꯤꯡꯅ ꯀꯣ꯫ ꯁꯦꯂꯔꯁꯤꯡꯅ ꯁꯤ, ꯁꯦꯂꯔꯒꯤ ꯄ꯭ꯔꯦꯁꯔꯁꯤ ꯍꯦꯟꯒꯠꯂꯛꯏ ꯍꯥꯏꯁꯦ ꯑꯩꯈꯣꯏꯅ ꯈꯪꯗꯣꯏꯁꯤꯅ ꯉꯁꯥꯏꯒꯤ ꯁꯤꯗ ꯀꯥꯈꯠꯂꯒ ꯐꯣꯝ ꯇꯧꯔꯨꯕ ꯍꯥꯏꯗꯣ, ꯅꯦꯛꯁꯀꯤ ꯍꯥꯏꯁꯤꯅ ꯑꯃꯨꯛ ꯂꯣ ꯑꯣꯏꯅꯦꯕ, ꯃꯊꯪꯒꯤ ꯑꯃꯨꯛ ꯍꯥꯏ ꯑꯃꯨꯛ ꯂꯥꯛꯑꯒꯁꯨ ꯂꯣ ꯑꯣꯏꯅꯦꯕ꯫ ꯍꯥꯏꯗꯤ ꯍꯥꯌꯔ ꯂꯣ, ꯂꯣꯁꯤꯗ ꯍꯥꯏꯗꯤ ꯍꯥꯏꯁꯤꯅ ꯍꯥꯏꯗꯤ ꯍꯥꯌꯔ ꯂꯣ ꯍꯥꯏꯅ ꯂꯥꯛꯑꯅꯦꯕ꯫ ꯃꯊꯪ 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 ꯀꯣ꯫ ꯗ꯭ꯔꯣ ꯃꯆꯥ ꯑꯃ ꯇꯧꯔꯁꯨ ꯇꯧꯔꯝꯁꯤꯀꯣ, ꯈꯪꯅꯕ꯫ ꯁꯨꯃꯥꯏꯅ ꯑꯩꯈꯣꯏꯅ ꯆꯥꯔꯠꯀꯤ ꯄꯦꯇꯔꯟ ꯑꯇꯩ ꯑꯃꯁꯨ ꯃꯌꯥꯝ ꯑꯃꯁꯨ ꯂꯩꯔꯤꯀꯣ꯫ ꯑꯗꯣ ꯆꯥꯔꯠ ꯄꯦꯇꯔꯟ ꯑꯇꯩꯁꯤꯡꯁꯤꯁꯨ ꯑꯩꯈꯣꯏꯅ ꯑꯗꯨꯝ ꯌꯦꯡꯁꯤ꯫ ꯁꯤꯗ ꯃꯥꯁꯦ ꯃꯥꯔꯀꯦꯠꯁꯦ ꯗꯥꯎꯟꯗ ꯂꯥꯛꯑꯦ, ꯍꯥꯏꯒꯠꯂꯦ, ꯁꯤꯗ ꯍꯥꯏ ꯑꯃ ꯐꯣꯝ ꯇꯧꯈ꯭ꯔꯦꯕ꯫ ꯍꯣꯔꯦꯟ ꯃꯥꯅ ꯌꯦꯡꯉꯛꯇꯣꯏꯕ ꯀꯩꯅꯣꯁꯦ, ꯔꯦꯖꯤꯁꯇꯦꯟꯁꯁꯦ, ꯁꯤꯒꯤ ꯔꯦꯖꯤꯁꯇꯦꯟꯁꯁꯦ ꯀꯩꯅꯣꯁꯤꯅꯦꯕ, ꯁꯞꯄꯣꯔꯠꯁꯤꯅꯦꯕ꯫ ꯁꯤꯗ ꯑꯃꯨꯛ ꯃꯥꯔꯀꯦꯠꯁꯦ ꯀꯨꯝꯃꯦ ꯈꯜꯂꯁꯤ, ꯁꯤ ꯁꯞꯄꯣꯔꯠ ꯆꯞ ꯃꯥꯟꯅ ꯇꯆ ꯇꯧꯔꯝꯃꯒ ꯑꯃꯨꯛꯀ ꯑꯃꯨꯛ ꯀꯥꯈꯤꯕ ꯀꯣ꯫ ꯀꯥꯈꯤꯕꯁꯤꯗꯤ ꯁꯤꯒꯤ ꯍꯥꯏꯁꯦ, ꯁꯤ ꯍꯥꯏꯁꯤꯗꯤ ꯃꯥꯅ ꯌꯧꯔꯝꯗꯕ, ꯑꯃꯨꯛꯀ ꯑꯃꯨꯛ ꯈꯔ ꯑꯃꯨꯛ ꯇꯥꯔꯛꯄ ꯀꯣ꯫ ꯁꯦꯂꯔꯅ ꯏꯟꯊꯔꯛꯇꯣꯏꯁꯦꯀꯣ꯫ ꯕꯌꯥꯔꯁꯤꯅ ꯑꯃꯨꯛ ꯏꯟꯈꯠꯄ, ꯈꯔ ꯏꯟꯈꯠꯂꯨꯕ ꯃꯇꯝꯗ ꯁꯦꯂꯔꯒꯤ ꯄ꯭ꯔꯦꯁꯔꯁꯤꯅ ꯀꯜꯂꯛꯄꯗꯒꯤ ꯉꯁꯥꯏꯒꯤ ꯄ꯭ꯔꯤꯚꯤꯌꯁ ꯍꯥꯏꯁꯦ ꯌꯧꯕ ꯉꯝꯃꯝꯗꯅ ꯑꯃꯨꯛꯀ ꯑꯃꯨꯛ ꯇꯥꯔꯛꯑꯦ ꯈꯜꯂꯁꯤ꯫ ꯑꯒꯦꯟ ꯑꯃꯨꯛꯁꯨ ꯀꯥꯔꯦ ꯈꯜꯂꯁꯤ꯫ ꯑꯃꯨꯛꯁꯨ ꯀꯥꯔꯛꯄ ꯃꯇꯝꯗ ꯉꯁꯥꯏꯒꯤ ꯄ꯭ꯔꯤꯚꯤꯌꯁ ꯍꯥꯏꯁꯦ ꯃꯥꯁꯦ ꯇꯆ ꯇꯧꯕ ꯉꯝꯗꯅ ꯑꯃꯨꯛꯁꯨ ꯇꯥꯔꯛꯑꯦ ꯈꯜꯂꯁꯤ ꯀꯣ꯫ ꯁꯤꯗ ꯂꯥꯛꯏꯕ ꯐꯣꯝꯁꯤꯗ ꯑꯩꯈꯣꯏꯅ ꯎꯔꯤꯁꯦ ꯀꯩꯅꯣ ꯍꯥꯏꯔꯒꯗꯤ ꯁꯤꯒꯤ ꯍꯥꯏ, ꯁꯤꯒꯤ ꯍꯥꯏ, ꯁꯤ ꯍꯥꯏꯁꯤꯡꯁꯦ ꯂꯣ ꯁꯨꯝ ꯑꯣꯏꯔꯛꯄꯅꯦꯕ, ꯃꯊꯪ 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 ꯂꯣ ꯀꯣ꯫ ꯂꯣ ꯁꯨꯝ ꯑꯣꯏꯊꯔꯛꯄꯁꯤꯅ ꯂꯥꯁꯇ ꯀꯣ, ꯃꯥꯒꯤ ꯀꯩꯅꯣꯁꯦ, ꯑꯩꯈꯣꯏꯒꯤ ꯀꯩꯅꯣ ꯃꯈꯥꯔꯣꯝꯗ ꯕ꯭ꯔꯦꯛꯑꯥꯎꯠ ꯄꯤꯕ ꯌꯥꯕꯒꯤ ꯆꯥꯟꯁꯦꯁꯁꯦ ꯂꯥꯛꯄꯅꯦꯕ ꯀꯣ꯫ ꯃꯈꯥꯔꯣꯝꯗ ꯃꯥꯅ ꯕ꯭ꯔꯦꯛꯑꯥꯎꯠ ꯄꯤꯕ ꯌꯥꯕꯒꯤ ꯆꯥꯟꯁꯦꯁ ꯂꯥꯛꯏ ꯍꯥꯏꯁꯦ ꯀꯔꯤꯒꯤꯅꯣ ꯑꯃꯨꯛ ꯍꯥꯏꯔꯒꯗꯤ, ꯉꯁꯥꯏ ꯁꯤꯗ ꯂꯩꯔꯤꯕ ꯑꯩꯈꯣꯏꯒꯤ ꯁꯦꯂꯔꯒꯤ ꯄ꯭ꯔꯦꯁꯔꯁꯦ ꯌꯦꯡꯁꯤꯕ꯫ ꯁꯦꯂꯔꯁꯦ ꯐꯥꯔꯁ ꯋꯥꯟꯗ ꯁ꯭ꯋꯥꯏꯗ ꯂꯩꯔꯝꯃꯦ, ꯅꯦꯛꯁꯇ ꯁꯤꯗꯒꯤ ꯈꯤꯇꯪ ꯍꯟꯊꯔꯒ ꯁꯤꯗ ꯑꯃꯨꯛ ꯂꯥꯛꯑꯦ ꯁꯦꯂꯔꯁꯦꯀꯣ꯫ ꯑꯗꯨꯒꯤ ꯃꯇꯨꯡꯗ ꯁꯦꯂꯔꯁꯦ ꯁꯤꯗ ꯑꯃꯨꯛ ꯂꯥꯛꯑꯦ꯫ ꯑꯗꯨꯒꯤ ꯃꯇꯨꯡꯗ ꯁꯦꯂꯔꯁꯦ ꯁꯤꯗ ꯑꯃꯨꯛ ꯂꯥꯛꯑꯦ꯫ ꯁꯦꯂꯔꯁꯦ ꯃꯊꯪ ꯃꯊꯪ ꯍꯟꯊꯔꯛꯏꯕꯀꯣ꯫ ꯑꯗꯨꯅ ꯁꯦꯂꯔꯁꯤꯡꯁꯦ ꯃꯊꯪ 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 ꯍꯟꯊꯔꯛꯄꯅꯤꯅ ꯀꯣ, ꯉꯁꯥꯏꯒꯤ ꯑꯩꯈꯣꯏꯅ ꯁꯦꯂꯔꯒꯤ ꯄ꯭ꯔꯦꯁꯔꯁꯦ ꯌꯥꯝꯅ ꯁ꯭ꯇꯔꯣꯡ ꯑꯣꯏꯔꯦ ꯀꯣ꯫ ꯑꯗꯨꯅ ꯃꯥꯔꯀꯦꯠꯁꯦ ꯃꯈꯥꯔꯣꯝꯗ ꯂꯥꯛꯄ ꯌꯥꯏ ꯍꯥꯏꯕꯁꯤꯅꯦꯕ ꯑꯩꯈꯣꯏꯅ ꯌꯦꯡꯉꯛꯇꯣꯏꯁꯦ꯫ ꯍꯜꯂꯣ? ꯍꯥꯎ꯫ ꯑꯣ, ꯑꯩ ꯂꯥꯛꯀꯦ ꯑꯗꯨꯗꯤꯀꯣ꯫ ꯐꯔꯦ, ꯑꯗꯨꯗꯤ ꯃꯌꯥꯝ ꯉꯁꯤꯒꯤꯗꯤ ꯁ꯭ꯋꯥꯏꯗ ꯂꯣꯏꯁꯤꯟꯁꯦ꯫ ꯑꯗꯨꯒ ꯑꯩꯈꯣꯏ ꯃꯊꯪꯗ ꯂꯩꯍꯧꯔꯤꯕ ꯑꯩꯈꯣꯏꯒꯤ ꯀꯩꯅꯣ ꯃꯌꯥꯝꯁꯦ, ꯑꯩꯈꯣꯏꯒꯤ ꯆꯥꯔꯠꯀꯤ ꯄꯦꯇꯔꯟ ꯃꯌꯥꯝ ꯑꯃ ꯂꯩꯍꯧꯔꯤꯀꯣ꯫ ꯍꯥꯏꯔꯤꯕ ꯆꯥꯔꯠꯀꯤ ꯄꯦꯇꯔꯟꯁꯤꯡꯁꯦ ꯑꯩꯈꯣꯏ ꯑꯃꯨꯛ ꯍꯌꯦꯡ ꯑꯃꯨꯛꯀ ꯑꯃꯨꯛ ꯅꯩꯅꯁꯦ꯫ ꯑꯗꯨꯒ ꯍꯣꯔꯦꯟ ꯑꯩꯈꯣꯏ ꯍꯦꯖꯤꯡꯒꯤꯁꯨ ꯑꯣꯏꯅ ꯇꯧꯔꯒ ꯑꯩꯈꯣꯏꯒꯤ ꯂꯥꯏꯚ ꯄ꯭ꯔꯦꯛꯇꯤꯀꯦꯜ ꯄꯨꯡ 9ꯗꯒꯤ ꯑꯗꯨꯝ ꯍꯧꯒꯅꯤꯀꯣ꯫ ꯑꯗꯣ ꯑꯩ ꯏꯆꯥꯅꯨꯄꯤꯗꯣ ꯁ꯭ꯀꯨꯜꯗ ꯑꯝꯇ ꯂꯧꯕ ꯊꯣꯔꯛꯑꯣꯅ ꯊꯣꯛꯈꯤꯒꯦ ꯀꯣ꯫ ꯑꯗꯣ ꯒ꯭ꯔꯨꯞꯇ, ꯑꯩꯈꯣꯏꯒꯤ ꯍꯦꯖꯤꯡꯒꯤ ꯒ꯭ꯔꯨꯞꯇ ꯀꯩꯅꯣ ꯂꯥꯛꯀꯅꯤ, ꯑꯗꯨꯗ ꯁꯨꯝ ꯖꯣꯏꯟ ꯇꯧꯁꯤꯟꯕꯤꯔꯛꯑꯣ꯫ ꯂꯣꯏꯁꯤꯟꯖꯔꯦ ꯑꯗꯨꯗꯤꯀꯣ꯫ ꯗꯦꯠ 25ꯗꯒꯤ ꯑꯅꯧꯕ ꯍꯦꯖꯤꯡꯒꯤ ꯀ꯭ꯂꯥꯁꯁꯨ ꯍꯧꯒꯅꯤꯀꯣ ꯃꯌꯥꯝ, ꯃꯌꯥꯝꯅ ꯀꯥꯎꯕꯤꯔꯣꯏꯗꯕ꯫